ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤꯅ ꯆꯅꯨ ꯃꯉꯥꯡ꯫ ꯋꯥꯔꯤ ꯑꯁꯤꯒꯤ ꯃꯃꯤꯡꯅ ꯑꯆꯨꯝꯕ ꯆꯠꯄ ꯅꯤꯡꯊꯧ꯫ ꯊꯥꯏꯅ ꯃꯥꯂꯦꯝꯒꯤ ꯃꯐꯝ ꯑꯃꯗ ꯅꯤꯡꯊꯧ ꯄꯥꯟꯕ ꯂꯩꯕꯥꯛ ꯑꯃ ꯂꯩꯔꯝꯃꯤ꯫ ꯍꯥꯏꯔꯤꯕ ꯂꯩꯕꯥꯛ ꯑꯗꯨꯒꯤ ꯅꯤꯡꯊꯧ ꯑꯗꯣ ꯃꯕꯨꯛ ꯃꯔꯥ ꯌꯥꯝꯅ ꯇꯞꯆꯕ ꯅꯤꯡꯊꯧ ꯑꯃꯁꯨ ꯑꯣꯏꯔꯝꯃꯤ꯫ ꯅꯤꯡꯊꯧ ꯑꯗꯨꯒꯤ ꯃꯃꯤꯡꯅ ꯌꯥꯏꯇꯝꯕ ꯀꯧꯔꯝꯃꯤ꯫ ꯌꯥꯏꯇꯝꯕ ꯅꯤꯡꯊꯧ ꯑꯁꯤ ꯃꯍꯥꯛꯀꯤ ꯄ꯭ꯔꯖꯥ ꯃꯤꯌꯥꯝꯅ ꯌꯥꯝꯅ ꯌꯥꯕ ꯅꯤꯡꯊꯧꯅꯤ꯫ ꯂꯩꯕꯥꯛ ꯑꯃ ꯁꯦꯝꯒꯠꯄ ꯍꯥꯏꯕꯁꯤ ꯑꯄꯤꯛ ꯑꯄꯤꯛꯄ ꯈꯨꯜꯗꯒꯤ ꯍꯧꯔꯒ ꯈꯨꯡꯒꯪ ꯑꯃ ꯁꯦꯝꯒꯠꯂꯛꯄꯒꯨꯝ, ꯇꯣꯉꯥꯟ ꯇꯣꯉꯥꯟꯕ ꯈꯨꯡꯒꯪ ꯃꯆꯥ ꯃꯆꯥ ꯃꯌꯥꯝꯗꯣ ꯄꯨꯟꯁꯤꯜꯂꯒ ꯑꯆꯧꯕ ꯂꯩꯕꯥꯛ ꯑꯃꯃꯝ ꯁꯦꯝꯂꯤꯕꯅꯤ꯫ ꯑꯗꯨꯅ ꯃꯍꯥꯛꯀꯤ ꯄ꯭ꯔꯖꯥ ꯃꯌꯥꯝꯒꯤ ꯈꯣꯜꯂꯥꯎ ꯄꯨꯝꯕ ꯃꯍꯥꯛꯅ ꯇꯥꯔꯝꯃꯤ꯫ ꯑꯗꯨꯝ ꯇꯧꯗꯨꯅ ꯏꯪꯅ ꯆꯤꯛꯅ ꯄꯥꯜꯂꯤꯕ ꯂꯩꯕꯥꯛ ꯑꯁꯤꯗ ꯅꯤꯡꯊꯧꯒꯤ ꯃꯐꯝꯗ ꯋꯥꯀꯠꯄ ꯂꯥꯛꯄꯁꯤ ꯏꯃꯨꯡ ꯃꯅꯨꯡ ꯅꯨꯡꯁꯤꯅꯗꯕꯒꯤ ꯋꯥꯀꯠꯄ ꯐꯥꯎꯕ ꯅꯤꯡꯊꯧꯅ ꯇꯥꯔꯕ ꯃꯇꯨꯡ ꯋꯥꯌꯦꯜꯂꯝꯃꯤ꯫ ꯑꯁꯨꯝꯅ ꯁꯨꯝ ꯇꯪꯗꯨ ꯂꯩꯇꯥꯅ ꯑꯆꯨꯝ ꯑꯔꯥꯟ ꯕꯤꯆꯥꯔ ꯇꯧꯗꯨꯅ ꯄꯥꯜꯂꯛꯄꯅ ꯆꯍꯤ ꯐꯅ ꯌꯥꯝꯅ ꯍꯧꯈ꯭ꯔꯦ꯫ ꯌꯥꯏꯇꯝꯕ ꯅꯤꯡꯊꯧꯅ ꯄꯥꯜꯂꯤꯕ ꯂꯩꯕꯥꯛ ꯑꯗꯨꯒꯤ ꯑꯄꯤꯛꯄ ꯈꯨꯡꯒꯪ ꯑꯃꯗ ꯌꯥꯝꯅ ꯄꯪꯕ ꯅꯨꯄꯥ ꯑꯃꯁꯨ ꯂꯩꯔꯝꯃꯤ꯫ ꯃꯍꯥꯛꯀꯤ ꯃꯃꯤꯡ ꯇꯣꯟꯗꯥꯡ ꯀꯧꯔꯝꯃꯤ꯫ ꯇꯣꯟꯗꯥꯡ ꯅꯨꯄꯤ ꯊꯤꯔꯦ, ꯃꯍꯥꯛ ꯃꯆꯥꯗꯤ ꯄꯣꯛꯂꯝꯗꯦ꯫ ꯇꯣꯟꯗꯥꯡꯒꯤ ꯅꯨꯄꯤ ꯃꯜꯂꯤꯀꯥ ꯌꯥꯝꯅ ꯍꯩꯁꯤꯡꯉꯤ꯫ ꯃꯜꯂꯤꯀꯥ ꯃꯁꯛꯁꯨ ꯌꯥꯝꯅ ꯐꯖꯩ꯫ ꯑꯁꯨꯛ ꯃꯁꯛ ꯃꯇꯧ ꯐꯖꯈ꯭ꯔꯕꯤ, ꯃꯕꯨꯙꯤ ꯃꯔꯧꯁꯤꯡ ꯋꯥꯠꯇ꯭ꯔꯕꯤ ꯅꯨꯄꯤ ꯑꯁꯤꯅ ꯀꯝꯗꯧꯅ ꯑꯁꯨꯛ ꯄꯪꯈ꯭ꯔꯕ ꯅꯨꯄꯥ ꯑꯁꯤꯗ ꯃꯌꯨꯝ ꯄꯥꯜꯂꯛꯈꯤꯕꯅꯣ? ꯃꯜꯂꯤꯀꯥꯁꯨ ꯂꯩꯁꯥꯕꯤ ꯐꯥꯔꯛꯄꯗ ꯃꯥꯒꯤ ꯅꯨꯡꯁꯤꯅꯖꯕ ꯅꯨꯄꯥ ꯑꯃ ꯂꯩꯔꯝꯃꯤ꯫ ꯑꯗꯨꯕꯨ ꯅꯨꯄꯥ ꯑꯗꯨꯒ ꯃꯥꯒ ꯌꯦꯛꯊꯣꯛꯅꯔꯝꯕꯗꯒꯤ ꯑꯍꯜ ꯂꯃꯟꯁꯤꯡꯅ ꯌꯥꯗꯕꯗꯒꯤ ꯇꯣꯛꯈꯤꯔꯝꯃꯤ꯫ ꯑꯗꯨꯗꯒꯤ ꯃꯍꯥꯛ ꯃꯌꯨꯝ ꯄꯥꯜꯂꯔꯣꯏ ꯍꯥꯏꯅ ꯑꯁꯨꯝ ꯂꯩꯔꯝꯕꯗꯒꯤ ꯃꯌꯥꯝ ꯆꯪꯗꯨꯅ ꯁꯤꯜꯂꯒ ꯅꯝꯗꯅ ꯇꯣꯟꯗꯥꯡꯗ ꯆꯦꯜꯍꯟꯈꯤ꯫ ꯑꯗꯨꯅ ꯉꯁꯤꯗꯤ ꯃꯍꯥꯛ ꯇꯣꯟꯗꯥꯡꯒꯤ ꯅꯨꯄꯤ ꯑꯣꯏꯅ ꯂꯩꯔꯤ꯫ ꯑꯗꯨꯒ ꯇꯣꯟꯗꯥꯡꯒꯤ ꯃꯃꯥ ꯔꯥꯙꯤꯀꯥꯅꯗꯤ ꯃꯜꯂꯤꯀꯥꯁꯤ ꯄꯥꯝꯗꯦ, ꯃꯆꯥꯅꯨꯄꯥꯗꯒꯤ ꯆꯍꯤ ꯍꯜꯂꯤ ꯍꯥꯏꯗꯨꯅ꯫ ꯑꯗꯨꯅ ꯃꯇꯝ ꯆꯨꯞꯄꯒꯤ ꯑꯣꯏꯅ ꯃꯜꯂꯤꯀꯥꯅ ꯇꯧꯕ ꯊꯕꯛꯇ ꯌꯦꯡꯁꯤꯟꯗꯨꯅꯇ ꯂꯩꯔꯝꯃꯤ꯫ ꯃꯅꯦꯝꯕꯣꯛꯅ ꯑꯗꯨꯝ ꯇꯧꯔꯕꯁꯨ ꯃꯜꯂꯤꯀꯥꯗꯤ ꯀꯔꯤꯃꯠꯇ ꯅꯥꯆꯨꯡꯗꯦ, ꯃꯥꯒꯤ ꯃꯊꯧ ꯑꯗꯨꯝ ꯇꯧꯗꯨꯅ ꯂꯩꯔꯝꯃꯤ꯫ ꯅꯣꯡꯃꯒꯤ ꯅꯨꯃꯤꯠ ꯑꯃꯗ ꯇꯣꯟꯗꯥꯡꯕꯨ ꯊꯕꯛ ꯁꯨꯕ ꯆꯠꯅꯕꯒꯤꯗꯃꯛꯇ ꯃꯜꯂꯤꯀꯥꯅ ꯍꯥꯏꯔꯝꯃꯤ꯫ ꯇꯣꯟꯗꯥꯡꯅ ꯈꯨꯝꯂꯛꯏ, "ꯅꯨꯄꯤ, ꯊꯕꯛ ꯁꯨꯔꯒ ꯀꯩꯗꯧꯗꯣꯏꯅꯣ? ꯋꯥꯅꯕꯅꯤ꯫" ꯃꯜꯂꯤꯀꯥ ꯃꯄꯨꯔꯣꯏꯕꯕꯨ ꯊꯦꯝꯕ ꯍꯧꯔꯛꯏ꯫ "ꯑꯗꯨꯗꯤ ꯅꯨꯄꯥ, ꯅꯣꯡꯉꯥꯟꯕꯗꯒꯤ ꯅꯨꯃꯤꯠ ꯇꯥꯕ ꯐꯥꯎꯕꯁꯦ ꯊꯕꯛ ꯁꯨꯡꯁꯨ ꯁꯨꯗꯅ ꯂꯩꯔꯁꯤ ꯍꯥꯏꯔꯣ?" "ꯍꯣꯏ, ꯂꯩꯔꯁꯤ꯫ ꯅꯪꯁꯨ ꯁꯨꯔꯨꯅꯨ, ꯋꯥꯅꯕꯅꯤ꯫" "ꯍꯣꯏ ꯕꯥ, ꯑꯗꯣ ꯑꯩ ꯋꯥ ꯑꯃꯇ ꯍꯥꯏꯖꯒꯦ꯫" "ꯍꯥꯏꯔꯛꯎ꯫" "ꯑꯗꯨꯕꯨꯔꯣ, ꯋꯥꯔꯁꯨ ꯋꯥꯅ ꯃꯅꯤꯡꯒꯤ ꯏꯪꯈꯣꯜꯁꯦ ꯑꯃꯨꯛꯇ ꯇꯧꯈꯥꯏꯕꯤꯌꯨ ꯂꯥꯛꯎ, ꯑꯩꯁꯨ ꯅꯇꯦꯡ ꯄꯥꯡꯂꯛꯀꯦ꯫" "ꯅꯨꯄꯤ, ꯌꯣꯝꯄꯥꯛ ꯇꯧꯕꯗꯤ ꯊꯕꯛ ꯁꯨꯕ ꯀꯧꯗꯕ꯭ꯔꯣ?" "ꯀꯧꯗꯦ꯫ ꯊꯕꯛ ꯁꯨꯕ ꯍꯥꯏꯕꯗꯨꯗꯤ ꯃꯤꯒꯤ ꯊꯕꯛ ꯁꯨꯕꯗꯨꯅꯦ꯫ ꯌꯣꯝꯄꯥꯛ ꯇꯧꯕꯗꯤ ꯌꯥꯝ ꯅꯨꯡꯉꯥꯏꯈ꯭ꯔꯖꯥꯠꯅꯤ꯫" ꯇꯣꯟꯗꯥꯡ ꯃꯥꯗꯤ ꯄꯪꯕꯅꯤꯅ ꯍꯔꯥꯎꯅ ꯍꯥꯏꯔꯛꯏ, "ꯑꯦ, ꯑꯗꯨꯗꯤ ꯂꯥꯛꯑꯣ, ꯅꯨꯡꯉꯥꯏꯅꯤ ꯍꯥꯏꯔꯗꯤ ꯑꯩ ꯇꯧꯈꯥꯏꯕꯤꯒꯦ꯫" ꯃꯜꯂꯤꯀꯥꯁꯨ ꯄꯨꯛ ꯍꯧꯒꯠꯇꯨꯅ ꯃꯇꯩ ꯃꯅꯥꯎ ꯑꯅꯤꯗꯣ ꯄꯨꯂꯞ ꯊꯣꯛꯂꯛꯏ꯫ ꯑꯗꯨꯒ ꯃꯅꯤꯡꯒꯤ ꯍꯤꯡꯈꯣꯜꯗꯣ ꯇꯣꯟꯗꯥꯡꯅ ꯌꯣꯝꯄꯥꯛ ꯄꯥꯏꯔꯒ ꯇꯧꯕ ꯍꯧꯔꯛꯄꯗ ꯃꯃꯥ ꯔꯥꯙꯤꯀꯥꯁꯨ ꯆꯪꯁꯤꯜꯂꯛꯇꯨꯅ ꯍꯥꯏꯔꯛꯏ, "ꯏꯕꯨꯡꯉꯣ, ꯀꯔꯤꯒꯤꯅꯣ ꯏꯆꯥꯅ ꯌꯣꯝꯄꯥꯛ ꯇꯧꯔꯤꯕꯗꯨꯕꯣ?" "ꯏꯃꯥ, ꯌꯣꯝꯄꯥꯛ ꯇꯧꯕꯁꯤ ꯌꯥꯝ ꯅꯨꯡꯉꯥꯏ ꯍꯥꯏꯌꯦ, ꯑꯗꯨꯒꯤ ꯇꯧꯔꯤꯅꯤ꯫" ꯔꯥꯙꯤꯀꯥ, "ꯅꯉꯣꯟꯗꯗꯤ ꯀꯅꯥꯅ ꯍꯥꯏꯔꯤꯕ?" ꯇꯣꯟꯗꯥꯡ ꯃꯈꯨꯠ ꯈꯨꯗꯣꯝꯕꯤꯗꯨ ꯊꯤꯟꯗꯨꯅ ꯃꯥꯒꯤ ꯅꯨꯄꯤꯗ ꯌꯦꯡꯂꯒ, "ꯃꯥꯅ ꯍꯥꯏꯔꯤꯅꯦ ꯏꯃꯥ꯫" "ꯏꯁ, ꯍꯔꯦ ꯍꯔꯦ, ꯏꯆꯥꯁꯦ ꯑꯄꯪꯕ ꯁꯤꯔꯤꯕꯅꯤꯅꯦ꯫" ꯃꯜꯂꯤꯀꯥ ꯇꯞꯅ ꯈꯨꯝꯃꯛꯏ, "ꯏꯃꯥ, ꯅꯆꯥꯅꯨꯄꯥꯁꯦ ꯈꯔ ꯁꯤꯡꯅꯕ ꯏꯃꯥꯅ ꯇꯥꯛꯄꯤ ꯇꯝꯕꯤꯒꯦꯗꯤ ꯍꯥꯏꯗ꯭ꯔꯒ, ꯅꯆꯥꯅꯨꯄꯥꯁꯤꯗ ꯏꯃꯥꯅ ꯍꯥꯏꯔꯤꯕꯗꯨꯕꯨ ꯀꯔꯤꯅꯣ?" "ꯍꯣ ꯏꯕꯦꯝꯃ ꯍꯩꯁꯤꯡꯕꯤ, ꯅꯪ ꯂꯧꯔꯨꯕꯗꯒꯤ ꯏꯆꯥꯁꯦ ꯄꯨꯡꯃꯥꯡ ꯃꯥꯡꯂꯕꯅꯤ꯫" "ꯑꯗꯨꯗꯤ ꯍꯥꯏꯒꯅꯨ ꯏꯃꯥ, ꯑꯩꯅ ꯅꯆꯥꯅꯨꯄꯥꯒꯤ ꯀꯔꯤ ꯃꯥꯡꯅꯕ ꯇꯧꯈ꯭ꯔꯒꯦ? ꯍꯧꯖꯤꯛꯇꯤ ꯌꯨꯝ ꯄꯥꯜꯂꯕꯅꯤꯅ ꯑꯩꯒꯤ ꯏꯄꯨꯔꯣꯏꯕꯕꯨ ꯁꯦꯝꯗꯣꯛꯄ ꯍꯥꯏꯕꯁꯦ ꯑꯩꯒꯤ ꯊꯧꯗꯥꯡꯅꯤ꯫ ꯃꯁꯤꯗ ꯏꯃꯥꯅ ꯍꯔꯥꯎꯐꯝ ꯊꯣꯛꯄꯅꯤ꯫" "ꯏꯕꯦꯝꯃ ꯑꯔꯤꯕꯤ, ꯏꯆꯥ ꯑꯄꯪꯕꯁꯦ ꯅꯪꯅ ꯐꯥꯔꯒꯁꯨ ꯂꯩꯕꯤꯔꯛꯂꯦ, ꯑꯗꯨꯒ ꯍꯧꯖꯤꯛꯅ ꯑꯃꯨꯛ ꯎꯀꯥꯏ ꯇꯛꯄꯤꯔꯦ꯫" "ꯏꯃꯥ, ꯊꯕꯛ ꯁꯨꯗꯅ ꯁꯦꯜ ꯇꯥꯟꯁꯦ ꯍꯥꯏꯕꯁꯤꯗ ꯀꯅꯥꯅ ꯀꯅꯥꯗ ꯑꯋꯥꯕ ꯄꯤꯔꯤꯅꯣ? ꯃꯥꯅ ꯊꯕꯛ ꯁꯨꯔꯒ ꯑꯩꯅ ꯇꯨꯝꯕꯒ ꯆꯥꯕꯒ ꯇꯧꯗꯨꯅ ꯂꯩꯕꯁꯨ ꯅꯠꯇꯤꯌꯦ꯫" ꯍꯥꯏꯅꯔꯤꯕ ꯋꯥꯗꯨꯒꯤ ꯃꯔꯛ ꯊꯠꯂꯒ ꯇꯣꯟꯗꯥꯡꯅ, "ꯆꯨꯝꯃꯤ ꯏꯃꯥ, ꯃꯥꯁꯨ ꯑꯩꯒꯤ ꯏꯇꯦꯡ ꯑꯗꯨꯝ ꯄꯥꯡꯉꯤ꯫" ꯔꯥꯙꯤꯀꯥꯅ, "ꯍꯩ, ꯇꯥꯅꯤꯡꯗꯦ꯫ ꯅꯪꯒꯤ ꯐꯅꯕ ꯍꯥꯏꯔꯤꯕ ꯅꯃꯥ ꯑꯩꯉꯣꯟꯗ ꯑꯣꯟꯁꯤꯜꯂꯛꯀꯅꯨ꯫" ꯇꯣꯟꯗꯥꯡ ꯏꯄꯪ ꯄꯪꯅ, "ꯐꯔꯦ ꯀꯩꯅꯣ, ꯆꯠꯄꯤꯈ꯭ꯔꯣ ꯆꯠꯂꯣ꯫ ꯃꯤ ꯏꯇꯩ ꯏꯅꯥꯎ ꯀꯦꯅꯗꯅ ꯊꯕꯛ ꯁꯨꯔꯤꯉꯩꯁꯤꯗ ꯏꯃꯥꯅ ꯄ꯭ꯔꯞ ꯄ꯭ꯔꯞ ꯂꯥꯛꯂꯒ ꯈꯠꯅꯕ ꯍꯧꯕꯤꯔꯦ꯫" ꯔꯥꯙꯤꯀꯥꯗꯨ ꯄ꯭ꯔꯣꯛ ꯄ꯭ꯔꯣꯛ ꯍꯦꯛ ꯆꯥꯛꯏ ꯍꯥꯏꯗꯨꯅꯤ ꯃꯇꯣꯝꯇ ꯏꯁꯧ ꯂꯥꯡꯗꯨꯅ ꯏꯃꯨꯡꯗ ꯆꯪꯈ꯭ꯔꯦ꯫ ꯃꯜꯂꯤꯀꯥ ꯃꯄꯨꯔꯣꯏꯕꯗ ꯌꯦꯡꯗꯨꯅ, "ꯅꯨꯄꯥ, ꯅꯪꯁꯤ ꯈꯤꯇꯪ ꯁꯤꯡꯂꯝꯂꯗꯤ ꯑꯩ ꯀꯌꯥꯝ ꯅꯨꯡꯉꯥꯏꯅꯤ?" ꯑꯗꯨꯒ ꯑꯁꯣꯝ ꯅꯥꯀꯟ ꯅꯤꯡꯊꯧꯒꯤ ꯀꯣꯅꯨꯡꯗꯅ ꯀꯝꯗꯧꯔꯤ? ꯀꯣꯅꯨꯡꯗ ꯅꯨꯄꯥ ꯑꯅꯤꯈꯛ ꯂꯥꯛꯇꯨꯅ ꯅꯤꯡꯊꯧꯒꯤ ꯃꯃꯥꯡꯗ ꯈꯨꯔꯨ ꯈꯨꯗꯛ ꯀꯨꯟꯗꯨꯅ ꯂꯩꯔꯤ꯫ ꯅꯤꯡꯊꯧꯅ ꯍꯪꯉꯤ, "ꯑꯩꯒꯤ ꯂꯩꯕꯥꯛꯀꯤ ꯅꯨꯡꯁꯤꯔꯕ ꯏꯆꯥ ꯏꯅꯥꯎꯆꯥ, ꯀꯔꯤ ꯂꯩꯔꯦ? ꯅꯕꯥꯅꯤꯅ ꯑꯩꯒꯤ ꯅꯥꯛꯇ ꯂꯥꯛꯄꯕꯨ?" ꯅꯨꯄꯥ ꯑꯃꯅ ꯈꯨꯝꯂꯛꯏ, "ꯏꯅꯤꯡꯊꯧ ꯏꯕꯨꯡꯉꯣ, ꯅꯅꯥꯏ ꯑꯩꯒꯤ ꯁꯟꯕꯤ ꯑꯅꯤꯈꯛ ꯂꯩꯖꯩ꯫" ꯅꯤꯡꯊꯧꯅ, "ꯑꯗꯨ ꯀꯩꯗꯧꯔꯕ?" "ꯏꯅꯤꯡꯊꯧ, ꯅꯅꯥꯏ ꯑꯩꯒꯤ ꯋꯥꯁꯤ ꯇꯥꯕꯤꯌꯨꯗꯣ꯫ ꯑꯩꯒꯤ ꯁꯟꯕꯤ ꯑꯅꯤꯗꯣ ꯑꯩꯒ ꯂꯥꯛꯃꯤꯟꯅꯔꯤꯕ ꯅꯨꯄꯥ ꯑꯁꯤꯅ ꯍꯨꯔꯥꯟꯒꯗꯣꯏꯒꯤ ꯇꯧꯔꯝꯂꯦ꯫" ꯍꯨꯔꯥꯟꯕꯅꯤ ꯍꯥꯏꯔꯤꯕ ꯅꯨꯄꯥ ꯑꯗꯨꯅ ꯑꯃꯨꯛ ꯍꯥꯏꯔꯛꯏ, "ꯅꯠꯇꯦ, ꯅꯠꯇꯦ, ꯏꯅꯤꯡꯊꯧ, ꯑꯩꯗꯤ ꯃꯥꯒꯤ ꯁꯟꯕꯤꯗꯣ ꯍꯨꯔꯥꯟꯖꯗꯦ꯫" ꯅꯤꯡꯊꯧꯅ ꯋꯥꯈꯜ ꯉꯥꯏꯍꯥꯛ ꯇꯧꯏ, ꯑꯗꯨꯒ ꯍꯪꯂꯛꯏ, "ꯑꯗꯨꯗꯤ ꯁꯟꯕꯤ ꯑꯅꯤꯒꯤ ꯃꯄꯨ ꯑꯣꯏꯔꯤꯕ ꯅꯪꯗꯤ ꯃꯤꯡ ꯀꯔꯤ ꯀꯧꯏ?" "ꯏꯅꯤꯡꯊꯧ, ꯅꯅꯥꯏ ꯑꯩꯒꯤ ꯃꯤꯡꯗꯤ ꯃꯥꯏꯃꯨ ꯀꯧꯖꯩꯗꯣ꯫" ꯅꯤꯡꯊꯧꯅ, "ꯍꯨꯔꯥꯟꯕꯅꯤ ꯍꯥꯏꯔꯤꯕ ꯅꯨꯄꯥ ꯅꯪꯒꯤ ꯃꯤꯡꯗꯤ ꯀꯔꯤ ꯀꯧꯏ?" "ꯏꯅꯤꯡꯊꯧ, ꯅꯅꯥꯏ ꯑꯩꯒꯤ ꯃꯤꯡꯗꯤ ꯇꯣꯂꯝꯃꯨ ꯍꯥꯏꯅ ꯀꯧꯏꯗꯣ꯫" ꯅꯤꯡꯊꯧꯅ, "ꯐꯔꯦ, ꯐꯔꯦ, ꯅꯕꯥꯅꯤꯒꯤꯁꯤ ꯋꯥ ꯑꯃꯗꯤ ꯂꯩꯔꯤ꯫" ꯃꯥꯏꯃꯨꯁꯨ ꯇꯞꯅ ꯑꯗꯨꯝ ꯍꯥꯏꯔꯛꯏ, "ꯏꯅꯤꯡꯊꯧ, ꯑꯩꯒꯤ ꯁꯟꯕꯤ ꯑꯗꯣ ꯃꯥꯅ ꯇꯁꯦꯡꯅ ꯍꯨꯔꯥꯜꯂꯤꯕꯅꯤ꯫" ꯅꯤꯡꯊꯧꯅ, "ꯉꯥꯏꯈꯣ ꯃꯥꯏꯃꯨ, ꯅꯪꯒꯤ ꯁꯟꯕꯤ ꯑꯗꯨ ꯃꯥꯅ ꯍꯨꯔꯥꯟꯗꯣꯏꯒꯤ ꯇꯧꯔꯝꯃꯦ ꯍꯥꯏꯕꯁꯤꯗꯤ ꯅꯪꯗꯤ ꯅꯃꯤꯠꯅ ꯎꯍꯧꯕ꯭ꯔꯥ?" ꯃꯥꯏꯃꯨꯅ, "ꯎꯖꯍꯧꯏ ꯏꯅꯤꯡꯊꯧ꯫ ꯉꯁꯤ ꯑꯌꯨꯛ ꯑꯉꯟꯕꯗ ꯑꯩꯅ ꯑꯩꯒꯤ ꯁꯟꯕꯤ ꯑꯅꯤꯗꯣ ꯉꯔꯥꯡ ꯌꯨꯝꯗ ꯍꯟꯖꯤꯜꯂꯛꯇ꯭ꯔꯦ ꯍꯥꯏꯅ ꯑꯁꯨꯝ ꯊꯤꯕ ꯆꯠꯄꯗ ꯂꯝꯕꯤꯗ ꯅꯨꯄꯥ ꯑꯃꯈꯛ ꯊꯦꯡꯅꯖꯩ꯫ ꯍꯥꯏꯔꯤꯕ ꯅꯨꯄꯥ ꯑꯗꯨꯒ ꯑꯩꯒ ꯋꯥꯔꯤ ꯁꯥꯟꯅꯖꯈꯤ꯫ ꯑꯗꯨꯗ ꯅꯨꯄꯥ ꯑꯗꯨꯅ ꯁꯟꯕꯤ ꯑꯔꯥꯡꯕꯤ ꯑꯅꯤꯗꯣ ꯅꯨꯄꯥ ꯑꯃꯅ ꯑꯁꯣꯝꯗ ꯍꯣꯏꯔꯒ ꯆꯠꯈꯤꯕꯅꯤ ꯍꯥꯏꯅ ꯇꯥꯛꯄꯤꯔꯛꯈꯤ꯫ ꯃꯗꯨꯗ ꯑꯩꯅ ꯑꯃꯨꯛ ꯅꯨꯄꯥ ꯑꯗꯨꯗ ꯁꯟꯕꯤ ꯑꯔꯥꯡꯕꯤ ꯑꯅꯤ ꯍꯣꯏꯔꯒ ꯆꯠꯈꯤꯕ ꯅꯨꯄꯥꯗꯨ ꯅꯪꯅ ꯍꯥꯟꯅ ꯃꯁꯛ ꯈꯪꯕ꯭ꯔꯥ ꯍꯥꯏꯅ ꯍꯪꯕꯗ ꯃꯥꯅ ꯈꯪꯉꯤ, ꯅꯨꯄꯥ ꯑꯗꯨꯒꯤ ꯃꯃꯤꯡ ꯇꯣꯂꯝꯃꯨ ꯀꯧꯕꯅꯤ ꯍꯥꯏꯅ ꯇꯥꯛꯄꯤꯔꯛꯈꯤ꯫" ꯅꯤꯡꯊꯧꯅ ꯃꯔꯛ ꯊꯠꯂꯒ ꯑꯃꯨꯛꯀꯁꯨ ꯍꯪꯂꯛꯏ, "ꯑꯗꯨꯗꯤ ꯅꯪꯅ ꯄꯨꯔꯛꯏꯕ ꯅꯨꯄꯥ ꯑꯁꯤꯅ ꯅꯪꯒꯤ ꯁꯟ ꯑꯗꯨ ꯍꯨꯔꯥꯟꯕꯅꯤ ꯍꯥꯏꯕꯒꯤ ꯈꯨꯗꯝ ꯆꯥꯡꯗꯝ ꯄꯤꯕ ꯉꯝꯕ꯭ꯔꯥ?" ꯃꯥꯏꯃꯨꯅ, "ꯉꯝꯖꯒꯅꯤ ꯅꯤꯡꯊꯧ꯫ ꯈꯨꯗꯝ ꯆꯥꯡꯗꯝ ꯍꯥꯏꯕꯕꯨ ꯃꯥꯅ ꯑꯩꯒꯤ ꯁꯟꯕꯤ ꯑꯅꯤꯗꯣ ꯃꯌꯨꯝꯗ ꯄꯨꯔꯒ ꯆꯠꯂꯒ ꯂꯩꯔꯝꯃꯤ꯫" ꯃꯇꯥꯡ ꯑꯁꯤꯗ ꯇꯣꯂꯝꯃꯨꯅ ꯑꯃꯨꯛ ꯍꯥꯏꯔꯛꯏ, "ꯏꯅꯤꯡꯊꯧ, ꯅꯅꯥꯏ ꯑꯩꯒꯤ ꯂꯧꯗ ꯆꯪꯗꯨꯅ ꯂꯧ ꯂꯣꯏꯅ ꯅꯦꯛꯈꯥꯏꯔꯦ ꯃꯥꯒꯤ ꯁꯟꯕꯤ ꯑꯅꯤꯗꯨꯅ꯫ ꯑꯩꯁꯨ ꯑꯩꯒꯤ ꯂꯧꯗꯣ ꯃꯇꯝ ꯆꯪꯅ ꯌꯥꯝꯅ ꯋꯥꯅ ꯊꯥꯖꯕꯅꯤꯅ ꯁꯟꯕꯤ ꯑꯅꯤꯗꯨꯅ ꯅꯩꯊꯠꯂꯒ ꯂꯣꯏꯅ ꯆꯥꯊꯣꯛꯄꯗꯨꯗ ꯁꯥꯎꯅꯤꯡꯗꯅ ꯐꯥꯖꯤꯟꯗꯨꯅ ꯊꯝꯕꯅꯤ꯫ ꯅꯣꯡꯉꯥꯜꯂ ꯐꯥꯎꯕ ꯁꯟꯕꯤ ꯑꯅꯤꯗꯨꯒꯤ ꯈꯣꯡꯒꯨꯜ ꯀꯅꯥꯃꯠꯇ ꯂꯤꯔꯛꯇꯦ꯫ ꯑꯗꯨꯗꯒꯤ ꯑꯩꯁꯨ ꯃꯄꯨ ꯂꯥꯛꯂꯒꯅ ꯄꯤꯊꯣꯛꯈ꯭ꯔꯒꯦ, ꯂꯥꯛꯇ꯭ꯔꯒꯅ ꯑꯩꯒꯤ ꯑꯣꯏꯔꯁꯨ ꯑꯣꯏꯔꯒꯦ ꯈꯟꯗꯨꯅ ꯌꯨꯝꯗ ꯄꯨꯖꯔꯛꯄꯅꯤ꯫" ꯅꯤꯡꯊꯧꯅ ꯋꯥ ꯉꯥꯡꯕꯒꯤ ꯇꯥꯟꯖꯥ ꯄꯤꯗꯕꯤꯗ ꯃꯥꯏꯃꯨꯁꯨ ꯁꯠ ꯍꯦꯛꯇ ꯍꯥꯏꯔꯛꯏ, "ꯃꯤꯒꯤ ꯃꯄꯣꯠꯄꯨ ꯅꯄꯣꯠ ꯑꯣꯏꯒꯦ ꯈꯜꯂꯒ ꯄꯨꯔꯤꯕꯗꯨꯕꯨ ꯍꯨꯔꯥꯟꯕ ꯅꯠꯇꯦ ꯍꯥꯏꯕꯁꯤꯗꯤ ꯋꯥꯁꯤ ꯀꯗꯥꯏꯗꯅꯣꯃ ꯏꯁꯣꯏ ꯁꯣꯏꯕꯒꯨꯝ ꯇꯧꯔꯦ꯫ ꯑꯗꯨꯅ ꯏꯅꯤꯡꯊꯧ, ꯑꯃꯨꯛꯇ ꯕꯤꯆꯥꯔ ꯇꯧꯕꯤꯌꯨ꯫" ꯅꯤꯡꯊꯧꯅ, "ꯅꯕꯥꯅꯤꯒꯤ ꯋꯥꯐꯝꯁꯤꯗꯤ ꯑꯔꯥꯟꯕ ꯃꯤꯁꯛ ꯑꯃꯗꯤ ꯌꯥꯎꯔꯦ꯫" ꯃꯥꯏꯃꯨꯁꯨ ꯃꯥꯅ ꯆꯨꯝꯃꯤ ꯍꯥꯏꯔꯛꯀꯗꯕꯣꯏ ꯈꯜꯂꯤ, ꯑꯗꯨꯒ ꯇꯣꯂꯃꯨꯁꯨ ꯃꯥꯅ ꯆꯨꯝꯃꯤ ꯍꯥꯏꯔꯛꯀꯗꯕꯣꯏ ꯈꯜꯂꯤ꯫ ꯑꯅꯤꯗꯣ ꯃꯥꯏꯊꯣꯡ ꯃꯀꯥ ꯂꯥꯝꯅ ꯂꯩꯔꯤ꯫ ꯅꯤꯡꯊꯧꯁꯨ ꯑꯅꯤꯗꯨꯒꯤ ꯃꯇꯧꯗꯣ ꯌꯦꯡꯂꯤꯕꯅꯤ, ꯑꯗꯨꯒ ꯑꯃꯨꯛ ꯍꯥꯏꯔꯛꯏ, "ꯅꯕꯥꯅꯤꯒꯤ ꯃꯔꯛꯇ꯫" ꯋꯥꯗꯣ ꯍꯥꯏꯕ ꯂꯣꯏꯗ꯭ꯔꯤꯉꯩ ꯃꯥꯏꯃꯨꯅ ꯑꯃꯨꯛ ꯈꯨꯝꯂꯛꯏ, "ꯑꯩꯅ ꯆꯨꯝꯃꯤ, ꯏꯅꯤꯡꯊꯧ꯫" ꯇꯣꯂꯃꯨꯅ ꯑꯃꯨꯛ ꯍꯥꯏꯔꯛꯏ, "ꯑꯩꯅ ꯆꯨꯝꯃꯤꯀꯣ, ꯏꯅꯤꯡꯊꯧ꯫" ꯅꯤꯡꯊꯧ ꯁꯥꯎꯔꯞ ꯇꯧꯅ, "ꯍꯥꯏ, ꯀꯔꯤꯅꯣ ꯋꯥꯌꯦꯟ ꯕꯤꯆꯥꯔ ꯇꯧꯕꯤꯌꯨ ꯍꯥꯏꯅ ꯂꯥꯛꯂꯒ ꯑꯩꯅ ꯆꯨꯝꯃꯤ, ꯑꯩꯅ ꯆꯨꯝꯃꯤ ꯍꯥꯏꯔꯤꯕꯁꯤꯕꯣ? ꯑꯆꯨꯝꯕꯗꯨ ꯈꯪꯂꯕꯗꯤ ꯀꯔꯤꯒꯤ ꯑꯩꯒꯤ ꯅꯥꯛꯇ ꯂꯥꯛꯂꯤꯕꯅꯣ? ꯑꯁꯨꯛ ꯏꯊꯧ ꯆꯤꯟꯈ꯭ꯔꯕ ꯑꯩꯁꯦ ꯅꯣꯏꯒꯤ ꯁꯟꯕꯤ ꯑꯅꯤꯗꯨꯒꯤꯗꯃꯛꯇ ꯑꯩꯕꯨ ꯃꯇꯝ ꯃꯥꯡꯍꯜꯂꯤ꯫" ꯅꯤꯡꯊꯧꯅ ꯆꯩꯔꯛꯄꯗꯨꯗ ꯑꯅꯤꯗꯣ ꯇꯨꯃꯤꯟ ꯇꯨꯃꯤꯟ ꯂꯩꯅꯩ꯫ ꯅꯤꯡꯊꯧꯅ ꯃꯈꯥ ꯇꯥꯗꯨꯅ ꯍꯥꯏꯔꯛꯏ, "ꯅꯕꯥꯅꯤꯒꯤ ꯃꯔꯛꯇ ꯑꯆꯨꯝꯕ ꯑꯃꯠꯇ ꯌꯥꯎꯗꯦ꯫" ꯑꯅꯤꯗꯣ ꯍꯥꯏꯐꯦꯠ ꯌꯦꯡꯅꯩ꯫ ꯅꯤꯡꯊꯧꯁꯨ ꯃꯥꯒꯤ ꯍꯥꯏꯐꯝ ꯊꯣꯛꯄꯗꯣ ꯑꯗꯨꯝ ꯍꯥꯏꯔꯛꯂꯤ, "ꯁꯟ ꯂꯣꯏꯅꯤꯗꯤ ꯈꯪꯕ, ꯁꯖꯤꯛ ꯐꯥꯜꯂꯒ ꯄꯤꯖꯕꯗꯤ ꯇꯟꯕ, ꯅꯪꯅ ꯀꯔꯤꯒꯤ ꯁꯟ ꯂꯣꯏꯔꯤ? ꯍꯧꯖꯤꯛꯁꯤ ꯁꯟ ꯊꯥꯗꯣꯛꯄ ꯃꯇꯝꯁꯨ ꯅꯠꯇꯦ꯫ ꯃꯤꯒꯤ ꯂꯧ ꯏꯪꯈꯣꯜꯗ ꯆꯪꯂꯨꯔꯕꯗꯤ ꯃꯤꯋꯥ ꯇꯥꯒꯅꯤ ꯍꯥꯏꯕꯁꯤ ꯅꯁꯥꯅ ꯈꯪꯗ꯭ꯔꯣ?" ꯃꯥꯏꯃꯨ ꯅꯣꯂꯨꯛꯅ ꯈꯨꯝꯂꯛꯏ, "ꯏꯅꯤꯡꯊꯧ, ꯅꯅꯥꯏꯒꯤ ꯁꯟ ꯑꯗꯨ ꯊꯥꯗꯣꯛꯄ ꯅꯠꯇꯦ, ꯁꯪꯒꯣꯟꯗꯒꯤ ꯅꯥꯟꯊꯣꯛꯈꯤꯕꯅꯤ꯫" ꯅꯤꯡꯊꯧꯅ ꯅꯣꯛꯂꯒ, "ꯐꯅꯕꯨ ꯅꯨꯡꯉꯥꯏꯔꯤꯌꯦ ꯃꯥꯏꯃꯨ, ꯁꯟ ꯑꯃꯈꯛꯇꯅꯤ ꯍꯥꯏꯌꯨ, ꯅꯥꯟꯊꯣꯛꯈꯤꯕꯅꯤ ꯍꯥꯏꯕꯗ ꯊꯥꯖꯒꯦ꯫ ꯁꯟ ꯑꯅꯤꯗꯨꯕꯨ ꯍꯦꯛꯇ ꯍꯧꯅꯔꯒ ꯅꯥꯟꯊꯣꯛꯄꯁꯤꯗꯤ ꯍꯧꯅꯔꯤꯕ꯭ꯔꯥꯗꯣ?" ꯃꯥꯏꯃꯨ ꯋꯥ ꯃꯈꯥ ꯇꯥꯈꯤꯗ꯭ꯔꯦ꯫ ꯅꯤꯡꯊꯧꯅ ꯇꯣꯂꯃꯨꯗ ꯑꯃꯨꯛ ꯑꯣꯟꯁꯤꯟꯗꯨꯅ ꯍꯥꯏꯔꯝꯃꯤ, "ꯅꯪꯁꯨ ꯑꯉꯛꯄ ꯃꯤ ꯍꯥꯏꯕꯗꯨꯅꯤ꯫ ꯅꯪꯒꯤ ꯂꯧꯗꯣ ꯃꯤꯒꯤ ꯁꯟꯅ ꯆꯥꯔꯕꯗꯤ ꯍꯣꯏꯗꯣꯛꯂꯒ ꯃꯄꯨ ꯀꯅꯥꯅꯣ ꯊꯤꯒꯦꯗꯤ ꯍꯥꯏꯗ꯭ꯔꯒ ꯐꯥꯖꯤꯜꯂꯒ ꯊꯝꯂꯤꯕꯗꯨꯕꯨ ꯀꯔꯤꯒꯤꯅꯣ?" ꯇꯣꯂꯃꯨ ꯇꯞꯅ, "ꯏꯅꯤꯡꯊꯧ, ꯍꯨꯏ ꯉꯥꯎꯔꯕꯗꯤ ꯍꯨꯏꯕꯨ ꯊꯤꯕꯒꯨꯝ ꯁꯟ ꯑꯅꯤꯁꯦ ꯃꯥꯡꯈ꯭ꯔꯕꯗꯤ ꯃꯄꯨ ꯁꯣꯏꯗꯅ ꯊꯤꯔꯛꯀꯅꯤ ꯈꯟꯗꯨꯅ ꯐꯥꯖꯤꯜꯂꯒ ꯊꯝꯖꯕꯅꯤ꯫" ꯅꯤꯡꯊꯧꯅ, "ꯐꯔꯦ꯫ ꯅꯪꯅ ꯃꯤꯒꯤ ꯁꯟꯗꯣ ꯅꯌꯨꯝꯗ ꯄꯨꯗꯨꯅ ꯆꯠꯂꯕꯅꯤꯅ ꯃꯤꯅ ꯍꯨꯔꯥꯟꯕꯅꯤ ꯍꯥꯏꯕꯗ ꯀꯔꯤ ꯑꯀꯥꯏꯕ ꯂꯩꯕꯒꯦ?" ꯇꯣꯂꯃꯨꯗꯨ ꯄꯦꯔꯤ ꯄꯦꯔꯤ ꯇꯧꯗꯨꯅ, "ꯏꯅꯤꯡꯊꯧ, ꯍꯨꯔꯥꯟꯕ ꯍꯥꯏꯕꯁꯤꯗꯤ ꯃꯤꯒꯤ ꯃꯌꯨꯝꯗꯒꯤ ꯃꯄꯨ ꯈꯪꯍꯟꯗꯅ ꯂꯧꯕ ꯄꯣꯠꯇꯨ ꯅꯠꯇꯕ꯭ꯔꯥ? ꯃꯤꯒꯤ ꯁꯟ ꯑꯅꯤꯗꯨ ꯑꯩꯅ ꯃꯥꯒꯤ ꯁꯪꯒꯣꯟꯗꯒꯤ ꯆꯤꯡꯂꯨꯕꯗꯤ ꯅꯠꯇꯦ ꯅꯤꯡꯊꯧ꯫" ꯅꯤꯡꯊꯧꯅ, "ꯅꯪꯅ ꯃꯥꯒꯤ ꯁꯪꯒꯣꯟꯗꯒꯤ ꯆꯤꯡꯂꯨꯗ꯭ꯔꯕꯁꯨ ꯂꯝꯕꯤꯗꯒꯤꯗꯤ ꯅꯪꯅ ꯅꯌꯨꯝꯗ ꯄꯨꯔꯕ ꯅꯠꯇ꯭ꯔꯣ?" ꯇꯣꯂꯃꯨꯅ, "ꯑꯗꯨꯕꯨꯗꯤ ꯆꯨꯝꯃꯤ ꯅꯤꯡꯊꯧ꯫" ꯅꯤꯡꯊꯧꯅ, "ꯑꯗꯨꯒ ꯅꯕꯥꯅꯤꯅ ꯁꯤꯗ ꯂꯥꯛꯏꯕꯁꯤꯅ ꯀꯔꯤꯒꯤ? ꯃꯄꯨ ꯂꯥꯛꯂꯕꯗꯨꯗꯤ ꯁꯟ ꯑꯗꯣ ꯀꯣꯛ ꯄꯤꯊꯣꯛꯈ꯭ꯔꯒ ꯅꯪꯒꯤ ꯂꯧ ꯆꯥꯊꯣꯛꯈꯤꯕꯗꯨꯒꯤ ꯑꯣꯏꯅ ꯈꯔ ꯑꯗꯨꯛ ꯍꯟꯗꯣꯛ ꯍꯟꯖꯤꯟ ꯇꯧꯅꯁꯤ ꯍꯥꯏꯅꯔꯒ ꯂꯣꯏꯔꯕꯗꯨꯗ ꯀꯣꯅꯨꯡ ꯌꯧꯔꯛꯂꯤꯕꯁꯤ ꯅꯈꯣꯏꯕꯨ ꯅꯃꯥꯏꯗꯨ ꯏꯀꯥꯏꯗꯕ꯭ꯔꯣ?" ꯇꯣꯂꯃꯨꯅ, "ꯏꯅꯤꯡꯊꯧ, ꯅꯅꯥꯏ ꯑꯩꯅ ꯍꯥꯏꯖꯕꯅꯤ꯫ ꯑꯩꯒꯤ ꯂꯧꯗꯣ ꯐꯅ ꯌꯥꯝꯅ ꯅꯪꯒꯤ ꯁꯟ ꯑꯁꯤꯅ ꯆꯥꯊꯣꯛꯈ꯭ꯔꯦ꯫ ꯑꯗꯨꯅ ꯐꯧ ꯑꯣꯏꯅ ꯄꯤꯒꯦꯔꯥ, ꯄꯩꯁꯥ ꯑꯣꯏꯅ ꯄꯤꯒꯦꯔꯥ ꯍꯥꯏꯅ꯫" ꯅꯤꯡꯊꯧꯅ, "ꯑꯗꯨꯗ ꯃꯥꯅ ꯀꯔꯤ ꯍꯥꯏꯔꯤꯕ?" ꯇꯣꯂꯃꯨ, "ꯑꯗꯨꯗ ꯃꯥꯅ ꯍꯥꯏꯔꯤꯕꯁꯤꯅ, ꯃꯥꯅ ꯀꯔꯤꯒꯨꯝꯕ ꯄꯩꯁꯥ ꯄꯤꯕ ꯇꯥꯔꯕꯗꯤ ꯂꯦꯝꯍꯧꯔꯤꯕ ꯂꯧꯗꯣ ꯑꯗꯨꯁꯨ ꯃꯥꯒꯤ ꯁꯟꯗ ꯄꯨꯂꯞ ꯄꯤꯖꯊꯣꯛꯀꯅꯤ ꯁꯤꯅꯤ꯫" ꯃꯥꯏꯃꯨꯅ ꯃꯔꯛ ꯊꯠꯂꯒ ꯑꯃꯨꯛ, "ꯑꯆꯨꯝꯕꯅꯤ ꯅꯤꯡꯊꯧ, ꯑꯩꯅ ꯃꯉꯣꯟꯗ ꯄꯩꯁꯥ ꯄꯤꯊꯣꯛꯈ꯭ꯔꯕ ꯇꯨꯡꯗ ꯃꯥꯒꯤ ꯂꯦꯝꯍꯧꯔꯤꯕ ꯂꯧꯁꯤꯡꯗꯣ ꯑꯃꯨꯛ ꯌꯦꯅꯤꯡ ꯍꯨꯜꯂꯛꯇꯨꯅ ꯐꯧ ꯈꯔꯗꯤ ꯁꯣꯏꯗꯅ ꯂꯣꯛꯀꯅꯤ꯫ ꯑꯗꯨꯅ ꯃꯥꯗꯤ ꯑꯅꯤꯔꯛ ꯀꯥꯟꯅꯕ ꯐꯪꯈ꯭ꯔꯅꯤ꯫ ꯑꯗꯨꯒ ꯅꯅꯥꯏ ꯑꯩꯗꯤ ꯃꯥꯡꯖꯕꯇꯅ ꯏꯁꯔꯨꯛ ꯑꯣꯏꯍꯧꯔꯅꯤ꯫" ꯅꯤꯡꯊꯧꯗꯣ ꯃꯥꯏꯃꯨꯗ ꯑꯣꯟꯁꯤꯟꯗꯨꯅ, "ꯃꯥꯏꯃꯨ ꯏꯕꯣ, ꯅꯪꯁꯨ ꯅꯕꯨꯛꯇꯤ ꯍꯥꯏꯐꯦꯠ ꯐꯠꯇꯕꯖꯥꯠꯅꯤ ꯍꯩ꯫" ꯃꯥꯏꯃꯨꯅ ꯇꯞꯅ, "ꯍꯣꯏ ꯏꯅꯤꯡꯊꯧ, ꯑꯩ ꯄꯨꯛ ꯈꯔ ꯐꯠꯆꯗꯦ꯫" ꯅꯤꯡꯊꯧꯅ, "ꯐꯔꯦ, ꯅꯕꯥꯅꯤꯒꯤ ꯋꯥꯔꯤꯁꯦ ꯃꯇꯥꯡ ꯑꯁꯤꯗ ꯂꯣꯏꯁꯤꯜꯂꯁꯤ꯫" ꯃꯥꯏꯃꯨꯅ, "ꯑꯗꯨꯗꯤ ꯏꯅꯤꯡꯊꯧ, ꯑꯩꯅ ꯄꯩꯁꯥꯗꯨ ꯄꯤꯕꯗ ꯃꯇꯥꯔꯕ꯭ꯔꯥ?" "ꯃꯥꯏꯃꯨ, ꯅꯪꯒꯤ ꯁꯟꯗꯨꯅ ꯃꯤꯒꯤ ꯃꯄꯣꯠ ꯁꯣꯛꯂꯨꯔꯕꯗꯤ ꯅꯪꯅ ꯁꯤꯡꯕ ꯇꯥꯕꯅꯤꯅꯦ꯫" ꯅꯤꯡꯊꯧꯅ, "ꯃꯥꯏꯃꯨ, ꯅꯪꯒꯤ ꯁꯟꯗꯨꯅ ꯃꯤꯒꯤ ꯃꯄꯣꯠ ꯁꯣꯛꯂꯨꯔꯕꯗꯤ ꯅꯪꯅ ꯁꯤꯡꯕ ꯇꯥꯕꯅꯤꯅꯦ꯫" ꯃꯥꯏꯃꯨꯅ, "ꯑꯗꯨꯗꯤ ꯏꯅꯤꯡꯊꯧ, ꯅꯅꯥꯏ ꯑꯩꯅ ꯍꯥꯏꯖꯕ ꯋꯥꯐꯝꯗꯣ ꯃꯥꯁꯨ ꯌꯥꯕ ꯇꯥꯕꯅꯤ꯫" ꯇꯣꯂꯃꯨꯅ, "ꯍꯦꯔꯥ ꯃꯥꯏꯃꯨ, ꯂꯦꯝꯍꯧꯔꯤꯕ ꯈꯔꯗꯨꯗꯤ ꯑꯩꯁꯨ ꯐꯖꯅ ꯁꯦꯝꯒꯠꯀꯗꯧꯔꯤꯕꯅꯤ꯫" ꯅꯤꯡꯊꯧꯅ ꯃꯔꯛ ꯊꯠꯂꯒ, "ꯍꯥꯏ ꯇꯣꯂꯃꯨ, ꯅꯪꯁꯨ ꯄꯩꯁꯥꯗꯨ ꯌꯥꯝꯅ ꯂꯧꯕꯤꯔꯨꯔꯅꯨ꯫ ꯁꯣꯏꯕ ꯍꯥꯏꯕꯁꯦ ꯇꯝꯕ ꯉꯝꯕ ꯅꯠꯇꯦ꯫" ꯇꯣꯂꯃꯨꯅ, "ꯏꯅꯤꯡꯊꯧ, ꯃꯇꯨꯡ ꯑꯃꯨꯛ ꯁꯣꯏꯔꯕꯗꯤ ꯉꯁꯤꯒꯤ ꯑꯁꯨꯝꯅ ꯑꯃꯨꯛ ꯇꯧꯔꯒ ꯇꯣꯛꯈ꯭ꯔꯕꯗꯤ ꯅꯅꯥꯏꯗꯤ ꯍꯟꯖꯤꯟ ꯍꯟꯖꯤꯟ ꯃꯥꯡꯕ ꯇꯥꯔꯕ꯭ꯔꯥ?" ꯅꯤꯡꯊꯧꯗꯣ ꯑꯅꯤꯗꯨꯒꯤ ꯃꯔꯩꯗꯨ ꯎꯕꯗ ꯃꯊꯟꯇ ꯈꯜꯂꯤ, "ꯀꯔꯤ ꯃꯤꯗꯥꯅꯣꯅꯦ ꯃꯈꯣꯏ ꯑꯅꯤꯁꯤꯕꯣ? ꯑꯃꯅꯁꯨ ꯍꯦꯟꯗꯦ, ꯑꯃꯅꯁꯨ ꯋꯥꯠꯇꯦ꯫ ꯎꯄꯥꯏ ꯑꯃ ꯂꯩꯔꯤ꯫ ꯇꯣꯂꯃꯨ, ꯅꯪꯁꯨ ꯅꯔꯥꯜ ꯌꯥꯝꯅ ꯆꯥꯎꯅ ꯂꯩꯀꯣ꯫ ꯃꯤ ꯑꯃꯒꯤ ꯁꯟꯕꯨ ꯅꯌꯨꯝꯗ ꯍꯦꯛꯇ ꯄꯨꯗꯨꯅ ꯆꯠꯄ ꯍꯥꯏꯕꯁꯦ ꯍꯧꯅꯗꯦ꯫ ꯑꯗꯨꯒ ꯃꯥꯏꯃꯨ, ꯅꯪꯁꯨ ꯇꯨꯀꯥ ꯇꯨꯀꯤ ꯊꯤꯔꯅꯨ꯫ ꯃꯥꯒꯤ ꯄꯩꯁꯥꯗꯣ ꯈꯔ ꯀꯣꯛ ꯄꯤꯈ꯭ꯔꯣ꯫ ꯃꯁꯤꯗ ꯋꯥ ꯇꯦꯟꯁꯤꯜꯂꯁꯤꯀꯣ꯫" ꯅꯤꯡꯊꯧꯒꯤ ꯋꯥꯗꯨ ꯑꯅꯤꯃꯛ ꯑꯃꯠꯇ ꯌꯥꯅꯤꯡꯕ ꯑꯣꯏꯗꯦ꯫ ꯑꯗꯨꯅ ꯑꯅꯤꯃꯛ ꯆꯞ ꯃꯥꯟꯅꯅ ꯈꯨꯝꯂꯛꯏ, "ꯑꯩ ꯌꯥꯕ ꯉꯝꯖꯔꯣꯏ, ꯏꯅꯤꯡꯊꯧ꯫" ꯅꯤꯡꯊꯧꯗꯨ ꯁꯥꯎꯅ ꯄꯨꯛ ꯍꯧꯒꯠꯂꯛꯏ, ꯑꯗꯨꯒ ꯃꯅꯥꯏ ꯅꯨꯄꯥ ꯑꯅꯤ ꯀꯧꯁꯤꯟꯗꯨꯅ ꯍꯥꯏ, "ꯅꯈꯣꯏ ꯀꯅꯥ ꯀꯅꯥ ꯂꯩ? ꯂꯤꯠꯆꯩ ꯐꯖꯕ ꯑꯅꯤ ꯄꯨꯁꯤꯜꯂꯛꯎ꯫" ꯃꯥꯏꯃꯨꯗꯣ ꯌꯥꯝꯅ ꯉꯛꯅ ꯅꯤꯡꯊꯧꯗ ꯌꯦꯡꯂꯒ, "ꯏꯅꯤꯡꯊꯧ, ꯂꯤꯠꯆꯩꯗꯨꯅ ꯀꯩꯗꯧꯕꯒꯤ ꯑꯣꯏꯔꯕꯅꯣ?" ꯅꯤꯡꯊꯧꯅ, "ꯅꯈꯣꯏ ꯑꯅꯤꯒꯤ ꯃꯅꯥ ꯄꯤꯒꯗꯧꯔꯤꯕꯅꯤ꯫" ꯇꯣꯂꯃꯨꯅ, "ꯏꯅꯤꯡꯊꯧ, ꯄꯤꯅꯤꯅ ꯄꯤꯔꯕꯗꯤ ꯁꯅꯥ ꯂꯨꯄꯥ ꯑꯣꯏꯅ ꯄꯤꯕꯤꯌꯨ꯫ ꯂꯤꯠꯆꯩꯗꯨꯗꯤ ꯀꯔꯤꯃꯠꯇꯁꯨ ꯀꯥꯟꯅꯔꯣꯏ꯫ ꯑꯗꯨꯒꯤ ꯁꯔꯨꯛ ꯁꯅꯥ ꯂꯨꯄꯥ ꯈꯧꯖꯥꯎ ꯑꯃꯃꯝ ꯄꯤꯕꯤꯌꯨ꯫" ꯇꯥꯟꯖꯥꯗꯨꯗ ꯅꯤꯡꯊꯧꯒꯤ ꯌꯥꯊꯪ ꯃꯇꯨꯡ ꯏꯟꯗꯨꯅ ꯃꯅꯥꯏ ꯅꯨꯄꯥ ꯑꯅꯤ ꯆꯪꯁꯤꯜꯂꯛꯇꯨꯅ ꯂꯤꯠꯆꯩꯗꯣ ꯃꯈꯨꯠꯁꯤꯡ ꯑꯗꯨꯗ ꯐꯩꯅ ꯄꯥꯏꯔꯒ ꯅꯣꯜꯂꯨꯛꯅ ꯍꯥꯏꯔꯛꯏ, "ꯏꯅꯤꯡꯊꯧ, ꯂꯤꯠꯆꯩ ꯍꯥꯏꯕꯗꯨ ꯁꯤꯗ ꯂꯩꯖꯔꯦ꯫" ꯅꯤꯡꯊꯧꯅ, "ꯂꯤꯠꯆꯩꯗꯣ ꯃꯈꯣꯏ ꯑꯅꯤꯗ ꯑꯃꯃꯝ ꯄꯤꯌꯨ꯫" ꯃꯥꯏꯃꯨ ꯑꯃꯗꯤ ꯇꯣꯂꯃꯨꯁꯨ ꯂꯤꯠꯆꯩꯗꯨ ꯂꯧꯔꯦ꯫ ꯅꯤꯡꯊꯧꯅ ꯍꯥꯏꯔꯛꯏ, "ꯅꯕꯥꯅꯤꯅ ꯄꯥꯏꯔꯤꯕ ꯂꯤꯠꯆꯩ ꯑꯗꯨꯅ ꯅꯕꯥꯅꯤ ꯀꯟꯊꯠꯅꯧ꯫" ꯃꯥꯏꯃꯨꯅ, "ꯑꯦ, ꯀꯔꯤꯅꯣ ꯏꯅꯤꯡꯊꯧ? ꯆꯩꯁꯤꯅ ꯀꯟꯊꯠꯅꯔꯕꯗꯤ ꯏꯕꯥꯅꯤ ꯌꯥꯝꯅ ꯅꯥꯒꯅꯤꯌꯦ꯫" ꯅꯤꯡꯊꯧ ꯁꯥꯎꯅ, "ꯅꯕꯥꯅꯤ ꯑꯉꯥꯡ ꯑꯣꯟꯕ ꯄꯥꯝꯕ꯭ꯔꯣ?" ꯅꯤꯡꯊꯧꯅ ꯑꯉꯥꯡ ꯑꯣꯟꯕ ꯄꯥꯝꯕ꯭ꯔꯥ ꯍꯥꯏꯅ ꯍꯥꯏꯔꯛꯄꯗꯒꯤꯗꯤ ꯑꯅꯤꯗꯣ ꯃꯥꯅ ꯃꯥꯅ ꯄꯥꯏꯔꯤꯕ ꯂꯤꯠꯆꯩꯗꯨꯅ ꯁꯦꯠ ꯁꯦꯠ ꯍꯦꯛꯇ ꯀꯟꯊꯠꯅꯔꯝꯃꯤ꯫ ꯃꯥꯏꯃꯨꯅ, "ꯑꯌꯣ, ꯁꯤꯔꯦ! ꯑꯗꯨꯗꯤ ꯅꯪꯁꯨ!" ꯋꯥꯗꯣ ꯍꯥꯏꯗꯨꯅ ꯇꯣꯂꯃꯨꯗ ꯐꯗꯠ ꯐꯗꯠ ꯀꯟꯁꯤꯜꯂꯤ꯫ ꯇꯣꯂꯃꯨꯁꯨ ꯅꯥꯔꯗꯨꯅ, "ꯑꯌꯥ, ꯀꯟꯅꯒ ꯀꯜꯂꯛꯏꯅꯦ! ꯑꯗꯨꯗꯤ ꯅꯪꯁꯨ, ꯅꯪꯁꯨ!" ꯑꯁꯨꯝꯅ ꯑꯅꯤꯗꯣ ꯃꯊꯣꯡ ꯃꯔꯝ ꯈꯪꯗ ꯂꯤꯠꯆꯩꯗꯨꯅ ꯀꯟꯊꯠꯅꯔꯝꯃꯤ꯫ ꯃꯤꯀꯨꯞ ꯈꯔꯒꯤ ꯃꯇꯨꯡ ꯅꯤꯡꯊꯧꯅ, "ꯌꯥꯔꯦ, ꯂꯦꯞꯄꯨ!" ꯑꯅꯤꯗꯣ ꯆꯞ ꯆꯞ ꯂꯦꯞꯄꯤ꯫ ꯅꯤꯡꯊꯧ ꯃꯈꯥ ꯇꯥꯔꯛꯏ, "ꯀꯔꯤꯒꯨꯝꯕ ꯅꯈꯣꯏ ꯑꯅꯤꯅ ꯋꯥꯈꯜ ꯇꯥꯅꯗꯕꯗꯒꯤ ꯁꯤꯒꯤ ꯃꯇꯨꯡꯗ ꯈꯠꯅ ꯆꯩꯅꯕ ꯊꯣꯛꯇꯨꯅ ꯂꯩꯕꯥꯛ ꯃꯤꯌꯥꯝꯗ ꯑꯋꯥꯕ ꯍꯦꯛ ꯄꯤꯔꯛꯄꯗ ꯍꯤꯡꯗ꯭ꯔꯦ ꯈꯪꯉꯨ꯫ ꯑꯩꯅ ꯍꯥꯏꯔꯤꯕꯁꯤꯅꯤ, ꯁꯟ ꯃꯄꯨ ꯅꯪꯁꯨ ꯃꯇꯨꯡ ꯑꯃꯨꯛ ꯍꯟꯅ ꯁꯟ ꯊꯥꯗꯣꯛꯀꯅꯨ, ꯑꯗꯨꯒ ꯂꯧ ꯃꯄꯨ ꯅꯪꯁꯨ ꯃꯇꯨꯡꯗ ꯃꯤꯒꯤ ꯁꯟꯅ ꯂꯧꯗ ꯆꯪꯗꯨꯅ ꯆꯥꯔꯦ ꯍꯥꯏꯗꯨꯅ ꯅꯌꯨꯝꯗ ꯅꯪꯒꯤ ꯑꯣꯏꯒꯦ ꯍꯥꯏꯅ ꯄꯨꯒꯅꯨ꯫ ꯅꯕꯥꯅꯤꯒꯤ ꯑꯃꯥꯡ ꯑꯇꯣꯡ ꯌꯦꯡꯂꯒ ꯑꯩꯅ ꯂꯦꯞꯂꯤꯕ ꯋꯥꯔꯦꯞ ꯑꯁꯤꯅ ꯑꯔꯣꯏꯕ ꯑꯣꯏꯌꯨ꯫ ꯃꯥꯏꯃꯨ, ꯅꯪꯒꯤ ꯁꯟꯅ ꯆꯥꯊꯣꯛꯈꯤꯕ ꯂꯧꯁꯤꯡꯗꯨꯒꯤ ꯃꯃꯜ ꯑꯣꯏꯅ ꯅꯠꯇ꯭ꯔꯒ ꯃꯥꯅ ꯑꯃꯨꯛ ꯅꯧꯅ ꯂꯧ ꯂꯤꯡꯂꯒ ꯁꯦꯝꯒꯠꯀꯦ ꯍꯥꯏꯔꯕꯗꯤ ꯃꯗꯨꯗ ꯃꯇꯦꯡ ꯄꯥꯡꯕ ꯑꯣꯏꯅ ꯁꯦꯜ ꯈꯔ ꯄꯤꯈ꯭ꯔꯣ꯫ ꯃꯗꯨꯗ ꯅꯪꯅ ꯉꯝꯂꯣꯏ ꯍꯥꯏꯔꯒ ꯅꯪꯒꯤ ꯁꯟ ꯑꯅꯤꯗꯨꯒꯤ ꯃꯅꯨꯡꯗ ꯃꯉꯣꯟꯗ ꯑꯃ ꯄꯤꯈ꯭ꯔꯣ꯫" ꯃꯥꯏꯃꯨ ꯄꯦꯔꯤ ꯄꯦꯔꯤ ꯇꯧꯗꯨꯅ, "ꯐꯒꯅꯤ ꯏꯅꯤꯡꯊꯧ꯫" ꯑꯁꯨꯝꯅ ꯃꯥꯏꯃꯨ ꯑꯃꯗꯤ ꯇꯣꯂꯝꯃꯨ ꯑꯅꯤꯒꯤ ꯕꯤꯆꯥꯔ ꯑꯗꯣ ꯃꯇꯥꯡ ꯑꯗꯨꯗ ꯂꯣꯏꯁꯤꯟꯈꯤꯔꯝꯃꯤ꯫ ꯑꯗꯨꯒꯤ ꯃꯇꯨꯡ ꯅꯨꯃꯤꯠ ꯈꯔꯅꯤ ꯍꯧꯈ꯭ꯔꯕ ꯇꯨꯡꯗ ꯏꯈꯪ ꯈꯪꯍꯧꯗꯅ ꯅꯤꯡꯊꯧ ꯌꯥꯏꯇꯝꯕꯅ ꯄꯥꯜꯂꯤꯕ ꯂꯩꯕꯥꯛ ꯑꯗꯨꯗ ꯑꯇꯣꯞꯄ ꯂꯩꯕꯥꯛꯅ ꯂꯥꯟ ꯇꯧꯔꯛꯂꯝꯃꯤ꯫ ꯃꯇꯝ ꯑꯗꯨꯗ ꯌꯥꯏꯇꯝꯕꯅ ꯄꯥꯜꯂꯤꯕ ꯂꯩꯕꯥꯛ ꯑꯗꯨꯒꯤ ꯑꯀꯣꯏꯕꯗꯣ ꯂꯥꯟꯃꯤ ꯀꯌꯥꯅ ꯉꯥꯛ ꯁꯦꯟꯗꯨꯅ ꯊꯝꯈ꯭ꯔꯦ, ꯃꯔꯝꯗꯤ ꯃꯥꯒꯤ ꯂꯩꯕꯥꯛ ꯄ꯭ꯔꯖꯥ ꯑꯃꯠꯇ ꯑꯁꯣꯏ ꯑꯉꯥꯝ ꯊꯣꯛꯇꯅꯕ꯫ ꯑꯗꯨꯒ ꯂꯩꯕꯥꯛ ꯑꯗꯨꯗ ꯂꯩꯔꯤꯕ ꯃꯤꯌꯥꯝ ꯑꯗꯨꯁꯨ ꯀꯅꯥꯅ ꯂꯥꯟꯃꯤꯅꯣ, ꯀꯅꯥꯅ ꯃꯤꯆꯝꯅꯣ ꯍꯥꯏꯕꯒꯤ ꯈꯦꯠꯅꯕ ꯂꯩꯇꯦ꯫ ꯂꯤꯡꯖꯦꯜ ꯆꯞ ꯃꯥꯟꯅꯩ꯫ ꯑꯗꯨꯅ ꯃꯥꯒꯤ ꯅꯨꯄꯤ ꯑꯉꯥꯡꯁꯤꯡꯕꯨ ꯃꯐꯝ ꯆꯥꯕ ꯖꯒꯥ ꯌꯦꯡꯗꯨꯅ ꯊꯝꯈ꯭ꯔꯒ ꯅꯨꯄꯥ ꯑꯣꯏꯕꯁꯤꯡꯅ ꯂꯥꯟ ꯑꯗꯨꯒꯤꯗꯃꯛ ꯁꯦꯝ ꯁꯥꯈꯤꯔꯝꯃꯤ꯫ ꯑꯁꯨꯝꯅ ꯅꯨꯃꯤꯠ ꯅꯤꯄꯥꯅꯤ ꯂꯥꯟ ꯁꯣꯛꯅꯈꯤ꯫ ꯃꯕꯨꯛꯆꯦꯜ ꯁꯦꯡꯕ ꯅꯤꯡꯊꯧꯅꯤ, ꯑꯗꯨꯅ ꯃꯥꯒꯤ ꯄ꯭ꯔꯖꯥꯁꯤꯡꯅ ꯑꯗꯨꯛꯀꯤ ꯃꯇꯤꯛ ꯅꯨꯡꯁꯤꯖꯩ꯫ ꯑꯗꯨꯅ ꯅꯤꯡꯊꯧꯕꯨ ꯁꯣꯛꯇꯅꯕꯁꯨ ꯌꯥꯝꯅ ꯍꯣꯠꯅꯖꯈꯤ꯫ ꯃꯥꯒꯤ ꯂꯩꯕꯥꯛꯀꯤ ꯃꯤꯆꯝ ꯃꯤꯌꯥꯝꯁꯤꯡꯅ ꯃꯥꯕꯨ ꯀꯌꯥꯒꯤ ꯃꯇꯤꯛ ꯅꯨꯡꯁꯤꯕꯒꯦ ꯍꯥꯏꯕꯁꯦ ꯍꯟꯗꯛꯀꯤ ꯂꯥꯟ ꯑꯁꯤꯗ ꯃꯍꯥꯛꯅ ꯃꯌꯦꯛ ꯁꯦꯡꯅ ꯈꯪꯕ ꯉꯝꯂꯝꯃꯤ꯫ ꯅꯤꯡꯊꯧ ꯈꯛꯇ ꯅꯠꯇꯅ ꯃꯍꯥꯔꯥꯅꯤꯁꯨ ꯃꯕꯨꯛ ꯌꯥꯝꯅ ꯐꯕꯤ ꯅꯨꯄꯤ ꯑꯃꯁꯨ ꯑꯣꯏꯔꯝꯃꯤ꯫ ꯃꯄꯥ ꯅꯤꯡꯊꯧ ꯑꯃꯗꯤ ꯃꯃꯥ ꯃꯍꯥꯔꯥꯅꯤ ꯏꯕꯦꯝꯃꯒꯤ ꯃꯕꯨꯛꯆꯦꯜ ꯂꯧꯗꯨꯅ ꯃꯆꯥꯁꯤꯡꯁꯨ ꯃꯤꯅꯨꯡꯁꯤ ꯂꯩꯕ ꯃꯤꯁꯛ ꯉꯥꯛꯇ ꯑꯣꯏꯔꯝꯃꯤ꯫ ꯂꯥꯟ ꯂꯣꯏꯈ꯭ꯔꯕ ꯃꯇꯨꯡꯗ ꯅꯤꯡꯊꯧꯅ ꯃꯥꯒꯤ ꯂꯩꯕꯥꯛꯇ ꯂꯩꯔꯤꯕ ꯌꯨꯝꯊꯣꯡ ꯈꯨꯗꯤꯡꯒꯤ ꯑꯣꯏꯅ ꯏꯪꯊꯝꯊꯥ ꯃꯇꯝ ꯑꯣꯏꯔꯛꯂꯕꯅꯤꯅ ꯑꯊꯥꯕ ꯐꯤꯔꯣꯜ ꯑꯃꯗꯤ ꯃꯩ ꯌꯥꯏꯅꯕ ꯃꯩꯐꯨ ꯑꯃꯗꯤ ꯃꯩꯇꯥꯜꯅꯆꯤꯡꯕ ꯌꯦꯜꯂꯝꯃꯤ꯫ ꯃꯗꯨ ꯌꯦꯟꯕ ꯆꯠꯄꯗ ꯅꯤꯡꯊꯧ ꯃꯁꯥꯃꯛꯁꯨ ꯌꯥꯎꯔꯝꯃꯤ꯫ ꯑꯗꯨꯒ ꯃꯍꯥꯛꯅ ꯌꯨꯝꯊꯣꯡ ꯈꯨꯗꯤꯡ ꯆꯪꯗꯨꯅ ꯈꯔ ꯍꯦꯟꯅ ꯋꯥꯕ ꯏꯃꯨꯡꯁꯤꯡꯗꯤ ꯁꯦꯜꯒꯤ ꯃꯇꯦꯡꯁꯨ ꯄꯥꯡꯕꯤꯔꯝꯃꯤ꯫ ꯑꯁꯨꯝꯅ ꯌꯨꯝꯊꯣꯡ ꯈꯨꯗꯤꯡꯒꯤ ꯆꯠꯇꯨꯅ ꯌꯦꯜꯂꯛꯄꯗ ꯍꯧꯖꯤꯛꯇꯤ ꯃꯜꯂꯤꯀꯥꯒꯤ ꯌꯨꯝꯗꯁꯨ ꯆꯪꯂꯛꯏ꯫ ꯃꯇꯝ ꯑꯗꯨꯗ ꯃꯜꯂꯤꯀꯥꯅ ꯅꯤꯡꯊꯧꯕꯨ ꯃꯥꯒꯤ ꯍꯩꯖꯕ ꯂꯣꯟꯗ ꯍꯥꯏꯗꯨꯅ ꯌꯥꯝ ꯍꯔꯥꯎ ꯇꯌꯥꯝꯅ ꯑꯣꯛꯂꯝꯃꯤ꯫ ꯃꯜꯂꯤꯀꯥꯒꯤ ꯊꯧꯒꯜꯂꯣꯟ ꯎꯕꯗ ꯅꯤꯡꯊꯧ ꯄꯦꯟꯃꯟꯈ꯭ꯔꯗꯨꯅ ꯍꯪꯂꯛꯏ, "ꯏꯕꯦꯝꯃ, ꯍꯥꯏꯌꯨ, ꯏꯃꯧꯅ ꯄꯥꯝꯕ ꯑꯃꯇꯪ꯫" ꯃꯜꯂꯤꯀꯥ ꯇꯞꯅ, "ꯂꯩꯕꯥꯛ ꯑꯁꯤꯒꯤꯗꯤ ꯑꯊꯣꯏꯕ ꯅꯤꯡꯊꯧ, ꯅꯅꯥꯏ ꯇꯣꯜꯂꯕꯤ ꯑꯩꯅ ꯏꯃꯤꯠꯁꯤꯅ ꯎꯔꯤꯕ ꯏꯅꯤꯡꯊꯧ ꯅꯍꯥꯛꯁꯦ ꯑꯩꯒꯤ ꯃꯤꯠꯃꯛꯅ ꯎꯕ ꯐꯪꯖꯕ ꯏꯁꯣꯔꯒꯨꯝꯅ ꯈꯟꯖꯩꯗꯣ꯫ ꯅꯅꯥꯏ ꯇꯣꯜꯂꯕꯤ ꯑꯩꯗꯤ ꯁꯅꯥ ꯂꯨꯄꯥ ꯂꯟ ꯊꯨꯝ ꯀꯜꯂꯛꯆꯗꯦ, ꯁꯨꯞꯅꯇꯒꯤ ꯃꯤꯅꯨꯡꯁꯤ ꯊꯧꯖꯥꯜ ꯑꯗꯨ ꯈꯛꯇꯃꯛ ꯄꯥꯝꯖꯩꯗꯣ꯫" "ꯑꯩ ꯈꯪꯏ, ꯏꯃꯧꯅ ꯍꯥꯏꯅꯤꯡꯂꯤꯕ ꯅꯨꯡꯒꯤ ꯑꯣꯏꯕ ꯋꯥꯍꯟꯊꯣꯛ ꯑꯗꯨ꯫ ꯏꯃꯧꯒꯤ ꯄꯨꯟꯁꯤꯗ ꯑꯌꯦꯠ ꯑꯄꯟ ꯂꯩꯇꯅ ꯅꯨꯡꯉꯥꯏꯅ ꯄꯥꯟꯕ ꯃꯄꯨ ꯃꯥꯅ ꯄꯤꯅꯕꯤꯕ ꯑꯣꯏꯁꯅꯨ꯫" ꯑꯁꯨꯝꯅ ꯅꯤꯡꯊꯧꯅ ꯃꯥꯒꯤ ꯂꯩꯕꯥꯛ ꯑꯗꯣ ꯅꯨꯃꯤꯠ ꯈꯔꯅꯤꯒꯤ ꯃꯅꯨꯡꯗ ꯁꯤꯟꯕ ꯊꯨꯡꯅ ꯆꯠꯇꯨꯅ ꯃꯌꯥꯝꯒꯤ ꯑꯋꯥꯠ ꯑꯄꯥ ꯌꯦꯡꯁꯤꯟꯕ ꯂꯣꯏꯈ꯭ꯔꯦ꯫ ꯑꯗꯨꯒ ꯁꯣꯝꯗꯅ ꯀꯝꯗꯧꯔꯤ? ꯃꯜꯂꯤꯀꯥꯒꯤ ꯃꯅꯦꯝꯄꯣꯛ ꯔꯥꯙꯤꯀꯥꯅ ꯃꯃꯧ ꯅꯨꯄꯤꯗ ꯍꯥꯏꯔꯤ, "ꯍꯥꯏ, ꯃꯜꯂꯤꯀꯥ, ꯅꯪꯕꯨ ꯁꯤꯡꯉꯦ ꯁꯤꯡꯉꯦ ꯌꯥꯝ ꯍꯥꯏꯈꯤꯗꯥꯏꯅꯦ?" "ꯏꯃꯥ, ꯑꯩꯅ ꯀꯔꯤ ꯑꯃꯨꯛ ꯇꯧꯈ꯭ꯔꯕꯒꯦ?" "ꯏꯕꯦꯝꯃ, ꯅꯪꯃꯨꯛ ꯄꯪꯕ ꯃꯤꯁꯤꯗꯤ ꯏꯃꯥꯅ ꯄꯣꯛꯄꯗꯒꯤ ꯍꯦꯛ ꯊꯦꯡꯅꯖꯔꯛꯇ꯭ꯔꯤ꯫" "ꯏꯃꯥ, ꯑꯩꯅ ꯇꯧꯈꯤꯕ ꯑꯁꯣꯏꯕꯗꯣ ꯀꯔꯤꯅꯣ, ꯃꯗꯨ ꯍꯥꯟꯅ ꯍꯥꯏꯕꯤꯌꯨ꯫" "ꯂꯩꯕꯥꯛ ꯑꯁꯤꯒꯤ ꯅꯤꯡꯊꯧ ꯃꯁꯥꯅ ꯃꯈꯣꯡꯅ ꯊꯣꯡꯅ ꯂꯥꯛꯇꯨꯅ ꯅꯪꯒꯤ ꯑꯄꯥꯝꯕ ꯍꯥꯏꯔꯣ ꯍꯥꯏꯗꯅ ꯍꯥꯏꯔꯕ ꯑꯗꯨꯗ, ꯅꯪꯅ ꯑꯩꯈꯣꯏꯒꯤ ꯏꯃꯨꯡꯒꯤ ꯑꯋꯥꯠ ꯑꯄꯥ ꯂꯩꯇꯅꯕ ꯅꯤꯡꯊꯧꯒꯤ ꯀꯣꯅꯨꯡꯗ ꯑꯩꯒꯤ ꯏꯄꯨꯔꯣꯏꯕꯕꯨ ꯃꯥꯒ ꯆꯥꯟꯅꯕ ꯁꯤꯟꯐꯝ ꯑꯃ ꯍꯥꯞꯄꯤꯗꯨꯅ ꯏꯃꯨꯡ ꯑꯁꯦ ꯑꯃꯨꯛꯇ ꯅꯨꯡꯉꯥꯏꯍꯟꯕꯤꯌꯨ ꯍꯥꯏꯅ ꯅꯤꯒꯦꯗꯤ ꯍꯥꯏꯗ꯭ꯔꯒ, ꯀꯥꯟꯅꯗꯕ ꯋꯥꯊꯤ ꯋꯥꯔꯦꯝ ꯑꯣꯏꯅ ꯍꯥꯏꯔꯤꯕꯗꯨꯕꯨ ꯅꯠꯇꯦ, ꯅꯪꯕꯨ ꯑꯁꯤꯡꯕ ꯃꯤꯔꯣ?" ꯃꯜꯂꯤꯀꯥ ꯇꯞꯅ, "ꯏꯃꯥ, ꯁꯅꯥ ꯂꯨꯄꯥ ꯂꯟ ꯊꯨꯝ ꯍꯥꯏꯕꯗꯨꯗꯤ ꯄꯥꯡꯒꯜꯅꯕꯨ ꯀꯜꯂꯕꯗꯤ, ꯑꯅꯥ ꯑꯌꯦꯛ ꯌꯥꯎꯕꯤꯗ꯭ꯔꯕꯗꯤ ꯇꯥꯟꯕꯗ ꯂꯣꯏꯅ ꯐꯪꯏ꯫ ꯃꯇꯝ ꯆꯪꯏ ꯍꯥꯏꯕꯒꯤ ꯋꯥꯅꯤ꯫ ꯑꯗꯨꯒ ꯏꯃꯥ, ꯃꯤꯅꯨꯡꯁꯤ ꯊꯧꯖꯥꯜ ꯂꯩꯕ ꯄꯨꯛꯆꯦꯜ ꯆꯥꯎꯕ ꯃꯤꯗꯤ ꯈꯨꯠꯇ ꯃꯩꯔꯥ ꯄꯥꯏꯗꯨꯅ ꯀꯗꯥꯏꯗ ꯂꯩꯒꯦ ꯊꯤꯕꯗ ꯐꯪꯕ ꯋꯥꯒꯅꯤ꯫ ꯊꯤꯔꯕꯁꯨ ꯐꯪꯂꯣꯏ ꯏꯃꯥ꯫" "ꯑꯣ ꯑꯣ, ꯑꯗꯨꯗꯤ ꯅꯪꯅ ꯍꯥꯏꯔꯤꯁꯦ ꯃꯤꯅꯨꯡꯁꯤ ꯌꯥꯝꯅ ꯄꯥꯝꯕꯒꯤ ꯋꯥꯔꯣ? ꯑꯗꯨ ꯑꯣꯏꯔꯒꯅ ꯂꯩꯕꯥꯛ ꯑꯁꯤꯒꯤ ꯅꯤꯡꯊꯧꯗꯣ ꯅꯪꯒꯤ ꯅꯄꯨꯔꯣꯏꯕ ꯑꯣꯏꯔꯒꯦꯔꯣ?" ꯃꯜꯂꯤꯀꯥ ꯁꯥꯎꯔꯞꯅ, "ꯏꯃꯥ, ꯃꯇꯝ ꯆꯨꯞꯄꯗ ꯑꯐꯕ ꯋꯥꯍꯩ ꯑꯃꯠꯇꯕꯨ ꯍꯥꯏꯗꯕꯁꯤꯕꯨ ꯀꯔꯤꯅꯣ? ꯆꯥꯕ ꯊꯛꯄ ꯋꯥꯠꯇꯦ, ꯁꯦꯜ ꯊꯨꯝ ꯃꯔꯥꯡ ꯀꯥꯏꯅ ꯂꯩꯔꯦ ꯍꯥꯏꯗꯨꯅꯁꯨ ꯄꯨꯛꯆꯦꯜ ꯈꯣꯏꯖꯦꯜ ꯇꯤꯟꯅꯗꯕ ꯏꯃꯨꯡ ꯑꯗꯨꯗꯤ ꯃꯍꯤ ꯑꯗꯨꯝ ꯂꯥꯡꯒꯅꯤ꯫ ꯈꯨꯗꯝ ꯑꯣꯏꯅ ꯍꯥꯏꯔꯕꯗ, ꯑꯇꯩ ꯑꯃꯨꯛ ꯌꯦꯡꯂꯨꯗ꯭ꯔꯕꯁꯨ ꯏꯃꯥꯒ ꯑꯩꯒ ꯑꯗꯨꯝ ꯍꯥꯏꯕ ꯌꯥꯔꯦ꯫" "ꯑꯗꯨꯗꯤ ꯐꯠꯇ꯭ꯔꯤꯁꯦ ꯑꯩ ꯇꯥꯔꯦꯅꯦ ꯏꯕꯦꯝꯃ꯫" "ꯑꯩꯅ ꯏꯃꯥꯕꯨ ꯐꯠꯇꯦ ꯍꯥꯏꯕꯗꯤ ꯍꯥꯏꯈꯤꯗꯕ꯭ꯔꯥ ꯈꯜꯂꯤ꯫" "ꯍꯥꯏꯗ꯭ꯔꯕꯁꯨ ꯅꯪꯒꯤ ꯋꯥꯍꯩꯗꯨꯅꯅꯤ꯫" "ꯏꯃꯥ, ꯑꯄꯤꯛꯄ ꯃꯤꯅ ꯋꯥꯈꯜ ꯑꯄꯤꯛꯄ ꯈꯜꯂꯤ, ꯑꯆꯧꯕ ꯃꯤꯅ ꯋꯥꯈꯜ ꯑꯆꯧꯕ ꯈꯜꯂꯤ ꯍꯥꯏꯕꯗꯣ ꯇꯁꯦꯡꯅ ꯆꯨꯝꯒꯗꯕ ꯃꯥꯜꯂꯤ꯫" ꯔꯥꯙꯤꯀꯥ ꯁꯥꯎꯅ, "ꯏꯁ, ꯑꯩꯕꯨ ꯑꯄꯤꯛꯄ ꯃꯤ ꯀꯥꯁꯨ ꯍꯥꯏꯖꯕ ꯁꯥꯔꯤ꯫ ꯐꯔꯦ ꯐꯔꯦ, ꯉꯁꯤ ꯍꯥꯏꯕ ꯅꯨꯃꯤꯠꯁꯤꯗꯒꯤ ꯑꯩ ꯆꯥꯛ ꯆꯥꯔꯔꯣꯏ ꯌꯦꯡꯉꯨ꯫" ꯑꯗꯨꯝꯅ ꯃꯅꯦꯝꯄꯣꯛꯇꯣ ꯃꯇꯣꯝꯇ ꯁꯥꯎꯔꯒ ꯊꯣꯛꯈ꯭ꯔꯦ꯫ ꯃꯜꯂꯤꯀꯥꯗꯤ ꯃꯅꯦꯝꯒꯤ ꯃꯇꯧꯁꯤꯗ ꯃꯀꯣꯛꯇꯨꯝ ꯉꯥꯎꯔꯕꯅꯤ꯫ ꯄꯪꯕꯒꯤ ꯑꯗꯨꯛ ꯍꯥꯏꯔꯤꯕ꯭ꯔꯥ ꯍꯥꯏꯔꯁꯨ ꯑꯗꯨꯝ ꯍꯦꯛꯇ ꯁꯤꯡꯂꯝꯃꯤ꯫ ꯁꯤꯡꯉꯣ ꯍꯥꯏꯔꯒꯁꯨ ꯍꯦꯛꯇ ꯄꯪꯁꯤꯟꯅꯔꯛꯏ꯫ ꯃꯗꯨꯒꯤ ꯃꯇꯨꯡ ꯍꯞꯇꯥ ꯑꯃ ꯍꯧꯈ꯭ꯔꯦ꯫ ꯃꯜꯂꯤꯀꯥꯁꯨ ꯃꯅꯦꯝꯅ ꯁꯥꯎꯈ꯭ꯔꯦ ꯈꯪꯗꯨꯅ ꯆꯥꯛ ꯆꯥꯅꯅꯕ ꯀꯌꯥꯔꯛ ꯍꯥꯏꯖꯔꯤ꯫ ꯑꯗꯨꯕꯨ ꯃꯜꯂꯤꯀꯥꯒꯤ ꯃꯈꯨꯠ ꯆꯥꯔꯔꯣꯏ ꯍꯥꯏꯗꯨꯅ ꯃꯇꯣꯝꯇ ꯇꯣꯉꯥꯟꯅ ꯊꯣꯡꯂꯒ ꯆꯥꯔꯤ꯫ ꯃꯅꯦꯝ ꯑꯣꯏꯔꯤꯕꯤ ꯑꯃꯗꯤ ꯑꯍꯜ ꯁꯥꯕ ꯀꯧꯕꯅꯤꯅ ꯀꯩꯔꯣꯜ ꯂꯩꯀꯥꯏꯒꯤ ꯊꯧꯗꯣꯛ ꯋꯥꯊꯣꯛ ꯀꯌꯥꯗ ꯑꯗꯨꯝ ꯆꯠꯇꯨꯅ ꯀꯩꯔꯣꯜ ꯂꯩꯀꯥꯏꯒꯤ ꯃꯤꯒ ꯑꯣꯟꯁꯤꯟꯅꯗꯨꯅ ꯋꯥꯔꯤ ꯁꯥꯟꯅꯕꯅꯤꯅ ꯃꯍꯥꯛꯅ ꯃꯃꯧ ꯅꯨꯄꯤ ꯃꯜꯂꯤꯀꯥꯕꯨ ꯐꯠꯇꯦ, ꯃꯇꯣꯝꯇ ꯆꯥꯛ ꯊꯣꯡꯂꯒ ꯇꯣꯉꯥꯟꯅ ꯆꯥꯍꯜꯂꯤ ꯍꯥꯏꯗꯨꯅ ꯁꯟꯗꯣꯛꯂꯝꯃꯤ꯫ ꯃꯅꯦꯝꯒꯤ ꯃꯇꯧ ꯄꯨꯝꯕꯗꯣ ꯃꯜꯂꯤꯀꯥꯅꯁꯨ ꯈꯪꯏ, ꯑꯗꯨꯕꯨ ꯃꯍꯥꯛꯁꯨ ꯋꯥ ꯑꯃꯠꯇ ꯍꯥꯏꯗꯦ꯫ ꯐꯠꯇꯕ ꯃꯤꯒ ꯃꯥꯟꯅꯕ ꯍꯧꯅꯗꯦ ꯈꯟꯗꯨꯅ ꯎꯅ ꯎꯅ ꯈꯪꯅ ꯈꯪꯅ ꯈꯪꯁꯤꯟꯅꯔꯝꯗꯦ꯫ ꯅꯣꯡꯃꯒꯤ ꯅꯨꯃꯤꯠ ꯑꯃꯗ ꯃꯜꯂꯤꯀꯥꯅ ꯍꯧꯒꯠꯂꯛꯄ ꯃꯇꯝꯗ ꯃꯅꯦꯝꯕꯣꯛꯅ ꯋꯥꯏ ꯇꯩꯗꯨꯅ ꯂꯩꯔꯝꯃꯤ꯫ ꯃꯗꯨ ꯎꯕꯗ ꯃꯜꯂꯤꯀꯥꯅ ꯍꯥꯏꯔꯝꯃꯤ, "ꯏꯃꯥ, ꯋꯥꯏꯗꯣ ꯑꯩ ꯇꯩꯒꯦ, ꯀꯔꯤꯒꯤꯅꯣ ꯏꯃꯥꯅ ꯇꯩꯔꯤꯕꯗꯨꯕꯣ?" ꯃꯃꯧ ꯅꯨꯄꯤꯒꯤ ꯋꯥꯗꯣ ꯑꯀꯥꯏꯕ ꯌꯥꯎꯗꯦ ꯍꯥꯏꯕ ꯔꯥꯙꯤꯀꯥꯅꯁꯨ ꯈꯪꯏ, ꯑꯗꯨꯕꯨ ꯅꯨꯡꯁꯤꯕ ꯍꯥꯏꯕꯗꯨꯅ ꯃꯥꯡꯈ꯭ꯔꯕꯗ ꯑꯐꯕ ꯋꯥꯁꯨ ꯐꯠꯇꯅ ꯂꯧꯏ ꯍꯥꯏꯗꯨꯅꯤ꯫ ꯑꯗꯨꯅ ꯁꯠ ꯈꯨꯝꯂꯛꯏ, "ꯌꯥꯔꯦ, ꯌꯥꯍꯧ ꯊꯦꯡꯅ ꯍꯧꯒꯠꯂꯒ ꯑꯐꯕꯤꯒ ꯁꯥꯕꯤꯔꯅꯨ꯫ ꯏꯃꯥ, ꯑꯁꯨꯛ ꯀꯨꯏꯅ ꯂꯩꯔꯛꯄꯁꯤꯗ ꯅꯣꯡ ꯐꯥꯗꯣꯛ ꯈꯤꯇꯪ ꯊꯦꯡꯕꯒꯤꯕꯨ ꯑꯗꯨꯃꯥꯏꯅ ꯍꯥꯏꯕ ꯍꯧꯅꯕ꯭ꯔꯣ? ꯌꯥꯔꯦꯁꯦ, ꯑꯩ ꯇꯩꯔꯒꯦ ꯏꯃꯥ, ꯍꯧꯒꯠꯄꯤꯔꯣ꯫" ꯋꯥꯗꯣ ꯍꯥꯏꯗꯨꯅ ꯃꯅꯦꯝꯒꯤ ꯃꯅꯥꯛꯇ ꯆꯪꯁꯤꯟꯗꯨꯅ ꯇꯞꯅ ꯐꯝꯊꯔꯒ ꯅꯨꯔꯥꯗꯣ ꯂꯧꯒꯦ ꯇꯧꯕꯗ ꯃꯅꯦꯝꯕꯣꯛꯅ ꯑꯣꯏꯅ ꯃꯥꯅ ꯄꯥꯏꯔꯤꯕ ꯅꯨꯔꯥ ꯑꯗꯨꯅ ꯃꯜꯂꯤꯀꯥꯒꯤ ꯃꯃꯥꯏꯗꯨꯗ ꯄꯣꯞ ꯍꯦꯛꯇ ꯊꯣꯝꯖꯤꯜꯂꯤ꯫ ꯑꯗꯨꯝꯅ ꯇꯧꯔꯛꯄꯗꯨꯗ ꯃꯜꯂꯤꯀꯥꯁꯨ ꯁꯥꯎꯔꯛꯇꯨꯅ ꯐꯨꯛ ꯍꯧꯒꯠꯂꯒ ꯈꯣꯟꯖꯦꯜ ꯈꯔ ꯀꯟꯅ, "ꯏꯃꯥ, ꯉꯝꯃꯤ ꯍꯥꯏꯗꯨꯅꯁꯨ ꯑꯗꯨꯃꯥꯏꯅ ꯍꯦꯛꯇ ꯇꯧꯕ ꯍꯧꯅꯕ꯭ꯔꯣ?" ꯔꯥꯙꯤꯀꯥꯁꯨ ꯑꯔꯥꯏꯕꯤ ꯔꯥꯙꯤꯀꯥ ꯅꯠꯇꯦ, ꯑꯗꯨꯅ ꯃꯥꯁꯨ ꯐꯨꯛ ꯍꯧꯒꯠꯂꯒ ꯃꯃꯧ ꯅꯨꯄꯤꯒꯤ ꯃꯁꯝꯗꯣ ꯍꯦꯛꯇ ꯐꯣꯏꯔꯝꯃꯤ꯫ ꯃꯜꯂꯤꯀꯥ ꯃꯁꯥꯗꯣ ꯑꯁꯥꯎꯕꯒꯤ ꯄꯟꯈꯩ ꯂꯣꯏꯈ꯭ꯔꯦ, ꯑꯗꯨꯅ ꯃꯅꯦꯝꯕꯨ ꯁꯥꯐꯨ ꯀꯟꯅ ꯍꯦꯛꯇ ꯏꯟꯊꯣꯛꯂꯝꯃꯤ꯫ ꯑꯗꯨꯅ ꯃꯅꯦꯝꯕꯣꯛꯁꯨ ꯃꯁꯥꯗꯣ ꯈꯪꯆꯠ ꯆꯠꯊꯣꯛꯂꯒ ꯂꯩꯃꯥꯏꯗ ꯇꯨꯁꯤꯟꯈ꯭ꯔꯦ꯫ ꯐꯅ ꯁꯥꯎꯅꯤꯡꯂꯕꯁꯨ ꯃꯜꯂꯤꯀꯥ ꯃꯅꯦꯝꯕꯣꯛꯇꯣ ꯑꯍꯜꯅꯤ ꯈꯟꯗꯨꯅ ꯆꯪꯁꯤꯟꯗꯨꯅ ꯍꯪꯖꯩ, "ꯏꯃꯥ, ꯁꯦ ꯀꯗꯥꯏ ꯀꯗꯥꯏꯗ ꯁꯣꯛꯀꯦ?" ꯔꯥꯙꯤꯀꯥ ꯃꯃꯧ ꯅꯨꯄꯤꯗ ꯆꯥꯗꯧꯒꯤ ꯌꯦꯡꯂꯒ ꯈꯪꯍꯧꯗꯅ ꯀꯞꯄꯒ ꯂꯥꯎꯕꯒ ꯇꯧꯔꯛꯂꯤ꯫ ꯃꯇꯝ ꯑꯗꯨꯗ ꯃꯜꯂꯤꯀꯥꯅ ꯃꯅꯦꯝꯕꯨ ꯌꯥꯝꯅ ꯈꯥꯝꯖꯔꯝꯃꯤ, ꯑꯗꯨꯕꯨ ꯌꯥꯗ꯭ꯔꯦ꯫ ꯑꯗꯨꯗꯒꯤ ꯀꯩꯔꯣꯜ ꯂꯩꯀꯥꯏꯒꯤ ꯃꯤ ꯀꯌꯥ ꯑꯃ ꯆꯪꯂꯛꯇꯨꯅ ꯍꯪꯂꯝꯃꯤ꯫ ꯃꯜꯂꯤꯀꯥꯅ ꯋꯥ ꯍꯥꯏꯕ ꯅꯪꯗ꯭ꯔꯤꯉꯩ ꯔꯥꯙꯤꯀꯥꯅ ꯑꯣꯏꯅ ꯀꯞꯄꯒ ꯂꯥꯎꯕꯒ ꯇꯧꯗꯨꯅ ꯃꯥꯕꯨ ꯃꯃꯧ ꯅꯨꯄꯤꯅ ꯐꯨꯕꯤꯔꯦ ꯍꯥꯏꯅ ꯄꯥꯎ ꯇꯝꯂꯝꯃꯤ꯫ ꯑꯗꯨꯗꯒꯤꯗꯤ ꯀꯩꯔꯣꯜ ꯂꯩꯀꯥꯏ ꯃꯌꯥꯝꯅ ꯃꯧꯅ ꯃꯅꯦꯝꯗ ꯐꯨꯔꯦ ꯍꯥꯏꯗꯨꯅ ꯃꯜꯂꯤꯀꯥꯕꯨ ꯌꯨꯝꯗꯨꯗ ꯂꯩꯕ ꯌꯥꯔꯣꯏ ꯍꯥꯏꯅ ꯇꯥꯟꯊꯣꯔꯛꯂꯦ꯫ ꯍꯥꯏꯔꯤꯕ ꯃꯇꯝ ꯑꯁꯤꯗ ꯃꯜꯂꯤꯀꯥꯒꯤ ꯃꯄꯨꯔꯣꯏꯕ ꯇꯣꯟꯗꯥꯡꯗꯤ ꯂꯩꯔꯝꯗꯦ꯫ ꯇꯣꯟꯗꯥꯡꯁꯨ ꯍꯥꯟꯅꯒ ꯃꯥꯟꯅꯗ꯭ꯔꯕꯅꯤ꯫ ꯃꯜꯂꯤꯀꯥꯅ ꯐꯖꯅ ꯋꯥꯈꯜ ꯇꯥꯅꯕ ꯃꯄꯨꯔꯣꯏꯕꯕꯨ ꯂꯧꯁꯤꯡꯒꯤ ꯃꯩꯔꯥ ꯆꯨꯕꯤꯗꯨꯅ ꯑꯌꯨꯛ ꯉꯟꯇꯥ ꯍꯧꯒꯠꯍꯜꯂꯒ ꯊꯕꯛ ꯆꯠꯈ꯭ꯔꯕꯅꯤ꯫ ꯑꯗꯨꯅ ꯃꯜꯂꯤꯀꯥꯕꯨ ꯆꯠꯈꯤꯅꯨ ꯍꯥꯏꯅ ꯈꯥꯝꯕꯤꯅꯕ ꯀꯅꯥꯁꯨ ꯂꯩꯔꯝꯗꯦ꯫ ꯃꯜꯂꯤꯀꯥ ꯂꯝꯕꯤꯗ ꯆꯠꯅ ꯆꯠꯅ ꯃꯍꯥꯛ ꯌꯥꯝꯅꯁꯨ ꯀꯞꯂꯝꯃꯤ꯫ ꯆꯤꯔꯕ ꯇꯥꯟꯖꯥ ꯑꯁꯤꯗꯗꯤ ꯑꯄꯪꯕ ꯃꯄꯨꯔꯣꯏꯕꯗꯣ ꯃꯃꯤꯠꯇꯁꯨ ꯎꯔꯛꯂꯦ꯫ ꯏꯄꯪ ꯄꯪꯖꯕ ꯇꯣꯟꯗꯥꯡꯅꯤ, ꯃꯥꯒꯤ ꯅꯨꯄꯤꯗ ꯑꯉꯥꯡ ꯃꯆꯥꯒꯨꯝ ꯅꯤꯡꯉꯥꯏ ꯇꯧꯖꯕꯅꯤ꯫ ꯃꯄꯨꯔꯣꯏꯕꯒꯤ ꯑꯄꯪꯕ ꯃꯇꯧꯗꯣ ꯅꯤꯡꯁꯤꯡ ꯅꯤꯡꯁꯤꯡ ꯃꯜꯂꯤꯀꯥ ꯃꯈꯣꯡ ꯊꯥꯡꯕꯁꯨ ꯂꯦꯞꯂꯝꯗꯦ꯫ ꯑꯗꯨꯒ ꯃꯍꯥꯛꯇꯤ ꯃꯅꯦꯝ ꯐꯨꯕꯤ ꯕꯗꯅꯥꯝ ꯄꯨꯔꯒ ꯃꯄꯥꯝꯗ ꯍꯟꯕꯁꯨ ꯏꯀꯥꯏꯔꯝꯃꯤ꯫ ꯃꯍꯥꯛꯁꯨ ꯇꯧꯐꯝ ꯈꯪꯗ ꯂꯝꯕꯤꯒꯤ ꯃꯇꯥꯏꯗ ꯉꯥꯏꯍꯥꯛ ꯐꯝꯂꯒ ꯀꯅꯥꯒꯤ ꯌꯨꯝꯗ ꯆꯪꯁꯤꯒꯦ ꯍꯥꯏꯅ ꯈꯜꯂꯤ꯫ ꯉꯥꯏꯍꯥꯛ ꯋꯥꯈꯜ ꯇꯧꯔꯕ ꯇꯨꯡꯗ ꯃꯍꯥꯛꯀꯤ ꯋꯥꯀꯠ ꯇꯥꯕꯤꯒꯗꯕ ꯁꯨꯞꯅꯇꯒꯤ ꯃꯤꯁꯛ ꯑꯃꯈꯛꯇꯪ ꯂꯩ ꯈꯜꯂꯛꯂꯤ꯫ ꯃꯗꯨꯗꯤ ꯇꯥꯏꯕꯪꯁꯤꯗ ꯂꯩꯔꯤꯕ ꯃꯤꯑꯣꯏꯕ ꯀꯅꯥ ꯑꯃꯠꯇꯅ ꯃꯥꯒꯤ ꯋꯥ ꯇꯥꯕꯤꯗ꯭ꯔꯕꯁꯨ, ꯂꯥꯟꯕꯨ ꯂꯥꯜꯂꯕꯁꯨ, ꯆꯨꯝꯕꯨ ꯆꯨꯝꯂꯕꯁꯨ, ꯂꯩꯕꯥꯛ ꯑꯁꯤꯒꯤ ꯅꯤꯡꯊꯧꯒꯤ ꯃꯐꯝꯗ ꯋꯥꯀꯠꯂꯕꯗꯤ ꯃꯍꯥꯛꯀꯤ ꯋꯥ ꯁꯣꯏꯗꯅ ꯇꯥꯕꯤꯒꯅꯤ ꯂꯦꯞꯈ꯭ꯔꯦ꯫ ꯑꯗꯨꯅ ꯃꯍꯥꯛ ꯃꯈꯣꯏꯒꯤ ꯂꯩꯕꯥꯛ ꯑꯗꯨꯒꯤ ꯅꯤꯡꯊꯧꯒꯤ ꯀꯣꯅꯨꯡ ꯇꯝꯅ ꯈꯣꯡꯁꯥꯟꯕ ꯍꯧꯈ꯭ꯔꯦ꯫ ꯄꯨꯡꯖꯥ ꯈꯔ ꯍꯧꯈ꯭ꯔꯕ ꯇꯨꯡꯗ ꯑꯁꯣꯝꯗ ꯇꯣꯟꯗꯥꯡꯗꯣ ꯃꯌꯨꯝꯗ ꯍꯜꯂꯛꯂꯦ꯫ ꯑꯗꯨꯒ ꯃꯥꯡꯒꯣꯜ ꯗꯥꯔꯤꯗ ꯑꯉꯥꯡ ꯃꯆꯥꯒꯨꯝ ꯃꯈꯣꯡ ꯌꯥꯟꯊꯗꯨꯅ ꯐꯝꯂꯤ꯫ ꯑꯗꯨꯒ ꯃꯈ꯭ꯋꯥꯡꯗ ꯌꯦꯠꯂꯤꯕ ꯈꯨꯗꯩ ꯃꯇꯦꯛꯇꯨ ꯂꯧꯊꯣꯛꯂꯒ ꯐ꯭ꯔꯪ ꯂꯥꯎꯅ ꯀꯟꯊꯣꯛꯂꯒ ꯉꯛꯁꯝꯗꯨꯗ ꯌꯥꯟꯁꯤꯜꯂꯒ ꯃꯃꯥꯏꯗꯣ ꯍꯥꯏꯐꯦꯠ ꯇꯩꯊꯣꯛꯂꯒ ꯀꯧꯏ, "ꯃꯜꯂꯤꯀꯥ, ꯇꯥꯕ꯭ꯔꯣ? ꯑꯩ ꯍꯜꯂꯛꯑꯦꯅꯦꯍꯦ!" ꯏꯃꯨꯡꯗꯒꯤ ꯃꯃꯥ ꯊꯣꯛꯂꯛꯇꯨꯅ ꯁꯥꯎꯔꯞꯅ ꯍꯥꯏꯔꯛꯏ, "ꯍꯥꯏ, ꯑꯄꯪꯖꯥꯎ, ꯅꯪꯒꯤ ꯅꯨꯄꯤ ꯃꯤꯍꯥꯠꯄꯤꯗꯣ ꯇꯥꯟꯊꯣꯛꯈ꯭ꯔꯕꯅꯤ ꯑꯩꯅ꯫" ꯇꯣꯟꯗꯥꯡ ꯏꯄꯪ ꯄꯪꯅ, "ꯑꯦ, ꯏꯃꯥ, ꯀꯅꯥ ꯍꯥꯠꯂꯤꯅꯣ ꯃꯥꯅ? ꯃꯥꯗꯤ ꯌꯥꯝ ꯀꯜꯂꯤꯍꯦ, ꯃꯤꯒ ꯍꯥꯠꯄ ꯉꯝꯃꯤꯁꯤ ꯀꯟꯗ꯭ꯔꯣ ꯏꯃꯥ?" "ꯍꯩ, ꯑꯄꯪ, ꯅꯪꯒꯤ ꯅꯨꯄꯤꯅ ꯍꯥꯠꯂꯤꯗꯣ ꯃꯤ ꯅꯠꯇꯦ, ꯅꯃꯥ ꯑꯩꯅꯤꯅꯦ, ꯑꯩ꯫" "ꯑꯁ, ꯂꯣꯏꯔꯦꯍꯦ ꯏꯃꯥ, ꯅꯪ ꯁꯤꯔꯕꯣ?" "ꯍꯣꯏ, ꯑꯩ ꯁꯤꯔꯦ꯫" "ꯑꯩꯈꯣꯏ ꯃꯥꯁꯤꯗꯤ ꯑꯩꯉꯣꯟꯗ ꯐꯥꯒꯤ ꯇꯧꯔꯤ ꯃꯥꯜꯂꯦ꯫ ꯑꯗꯣ ꯏꯃꯥ, ꯑꯩ ꯉꯁꯤꯗꯤ ꯊꯕꯛ ꯁꯨꯕꯒꯤ ꯄꯩꯁꯥ ꯐꯪꯉꯦ, ꯅꯃꯧ ꯅꯨꯄꯤꯒꯤ ꯁꯅꯥ ꯁꯥꯅꯕ ꯇꯨꯡꯁꯤꯟꯗꯣꯏꯅꯤ꯫" "ꯏꯁ, ꯀꯌꯥꯗ ꯉꯝꯂꯤꯕꯅꯣ ꯌꯦꯡꯉꯨꯅꯦ꯫ ꯅꯪꯕꯨ ꯆꯥꯎꯅꯕ ꯏ ꯃꯇꯨꯝꯗꯒꯤ ꯌꯣꯛꯂꯤꯕꯤ ꯅꯃꯥ ꯑꯩꯒꯤꯗꯤ ꯅꯣꯡꯃꯇ ꯁꯅꯥ ꯁꯥꯒꯦ ꯈꯟꯗꯦ꯫ ꯑꯗꯨꯒ ꯉꯔꯥꯡꯇ ꯌꯨꯝꯁꯤꯗ ꯃꯧ ꯑꯣꯏꯅ ꯂꯥꯛꯂꯤꯕꯤ ꯃꯥꯒꯤꯗꯤ ꯁꯅꯥ ꯁꯥꯒꯗꯧꯔꯤꯕ?" "ꯁꯥꯗꯣꯏꯅꯤ ꯏꯃꯥ, ꯃꯥꯗꯤ ꯌꯥꯝ ꯐꯩꯌꯦ, ꯑꯩꯕꯨ ꯌꯥꯝꯅ ꯂꯨꯅ ꯇꯧꯏ꯫ ꯑꯗꯨꯒ ꯏꯃꯥ, ꯅꯪꯗꯤ ꯌꯥꯝ ꯐꯠꯇꯦ, ꯑꯩꯉꯣꯟꯗ ꯆꯥꯛ ꯌꯥꯝ ꯆꯥꯕ ꯑꯄꯪꯖꯥꯎ ꯍꯥꯏꯅ ꯊꯤꯅ ꯊꯤꯅ ꯍꯦꯛꯇ ꯆꯩ꯫" "ꯍꯣ, ꯐꯠꯇꯕꯅꯦ ꯑꯩꯁꯦ, ꯌꯥꯝ ꯐꯠꯇꯕꯅꯤ꯫ ꯅꯪꯁꯨ ꯅꯇꯨꯒꯤ ꯃꯇꯨꯡ ꯏꯟꯈ꯭ꯔꯣ꯫" "ꯏꯃꯥ, ꯑꯁꯦꯡꯕꯒꯤ ꯃꯥ ꯂꯩꯇꯕ꯭ꯔꯣ?" "ꯑꯩꯅ ꯐꯥꯒꯤ ꯑꯃꯨꯛ ꯇꯧꯈꯤꯗ꯭ꯔꯣ?" ꯋꯥꯗꯣ ꯍꯥꯏꯔꯒ ꯔꯥꯙꯤꯀꯥ ꯃꯥꯏꯊꯣꯡ ꯁꯨꯛꯅ, "ꯑꯌꯣ, ꯌꯣ, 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 ꯑꯩ ꯁꯤꯔꯦ꯫ ꯃꯍꯥ ꯍꯤꯡꯆꯥꯕꯤꯗꯨꯅ ꯇꯞ ꯇꯥꯕ ꯃꯈꯩ ꯐꯨꯗꯠꯂꯒ ꯊꯝꯕꯤꯔꯝꯃꯤꯕꯅꯤ꯫" ꯇꯣꯟꯗꯥꯡꯗꯨ ꯐꯨꯛ ꯍꯧꯒꯠꯂꯒ ꯃꯃꯥꯗꯒ ꯍꯟꯅ ꯌꯦꯡꯂꯝꯗꯅ ꯏꯃꯨꯡꯗ ꯆꯪꯁꯤꯜꯂꯛꯇꯨꯅ ꯃꯥꯒꯤ ꯅꯨꯄꯤꯕꯨ ꯀꯣꯏꯀꯧ ꯀꯧꯏ꯫ ꯁꯨꯝ ꯀꯧꯕꯗ ꯈꯨꯝꯂꯛꯇꯕꯗꯨꯗꯒꯤ ꯃꯅꯤꯡ ꯃꯌꯥ ꯌꯦꯅꯈꯥ ꯂꯨꯈꯥ ꯀꯣꯏꯆꯦꯟ ꯆꯦꯟꯗꯨꯅ ꯊꯤꯖꯔꯝꯃꯤ꯫ ꯑꯗꯨꯕꯨ ꯃꯂꯤꯀꯥꯗꯤ ꯌꯨꯝꯗꯨꯗ ꯂꯩꯔꯝꯗꯦ꯫ ꯇꯣꯟꯗꯥꯡ ꯊꯣꯡꯒꯥꯜꯂꯣꯝꯗ ꯆꯦꯟꯊꯣꯛꯇꯨꯅ ꯀꯩꯔꯣꯜ ꯂꯩꯀꯥꯏꯗ ꯑꯃꯨꯛ ꯍꯪꯉꯤ, ꯑꯗꯨꯕꯨ ꯑꯁꯦꯡꯕ ꯄꯥꯎꯈꯨꯝ ꯑꯃꯠꯇ ꯄꯤꯕꯤꯔꯛꯇ꯭ꯔꯦ꯫ ꯀꯔꯦꯝ ꯀꯊꯥꯏꯅꯗꯨꯅ ꯂꯛꯅꯕꯤꯔꯝꯃꯤ꯫ "ꯍꯣ, ꯇꯣꯟꯗꯥꯡ, ꯅꯪꯒꯤ ꯅꯨꯄꯤꯗꯣ ꯅꯨꯄꯥ ꯑꯃꯗ ꯆꯦꯟꯈ꯭ꯔꯕꯅꯤ꯫" ꯇꯣꯟꯗꯥꯡ ꯁꯥꯎꯅ, "ꯏꯇꯩꯃ ꯊꯕꯥ, ꯅꯆꯤꯟ ꯊꯤꯒꯅꯨ꯫ ꯃꯆꯤꯟ ꯊꯤꯕ ꯃꯤꯁꯦ ꯂꯥꯏꯅ ꯁꯥꯎꯏ ꯍꯥꯏꯕꯅꯤ꯫" ꯑꯗꯨꯒ ꯁꯣꯝꯗꯅ ꯅꯨꯃꯤꯗꯥꯡ ꯇꯥꯔꯛꯂꯕ ꯃꯇꯝꯗ ꯃꯂꯤꯀꯥꯗꯣ ꯅꯤꯡꯊꯧꯒꯤ ꯀꯣꯅꯨꯡ ꯌꯧꯔꯛꯂꯤ꯫ ꯃꯍꯥꯛꯅ ꯀꯣꯅꯨꯡ ꯌꯧꯔꯛꯇꯨꯅ ꯊꯣꯡꯁꯪꯕ ꯅꯨꯄꯥꯗ ꯅꯤꯡꯊꯧ ꯎꯅꯖꯒꯦ ꯍꯥꯏꯔꯝꯃꯤ꯫ ꯊꯣꯡꯁꯪꯕ ꯅꯨꯄꯥꯗꯨꯅꯁꯨ ꯑꯌꯥꯕ ꯂꯧꯔꯨꯔꯕ ꯃꯇꯨꯡ ꯃꯂꯤꯀꯥꯕꯨ ꯅꯤꯡꯊꯧꯒ ꯎꯅꯅꯕ ꯆꯪꯍꯟꯈꯤꯔꯝꯃꯤ꯫ ꯁꯣꯝꯗꯅ ꯇꯣꯟꯗꯥꯡꯗꯣ ꯊꯕꯛ ꯋꯥꯅ ꯁꯨꯔꯨꯔꯒ ꯁꯦꯜ ꯈꯔ ꯐꯪꯉꯦ ꯍꯥꯏꯗꯨꯅ ꯃꯥꯒꯤ ꯅꯨꯄꯤꯗ ꯇꯝꯖꯒꯦ ꯈꯟꯅ ꯋꯥꯈꯜ ꯅꯨꯡꯉꯥꯏꯅ ꯃꯌꯨꯝꯗ ꯍꯜꯂꯛꯂꯒ ꯃꯥꯒꯤ ꯅꯨꯄꯤ ꯂꯩꯔꯝꯗꯕꯁꯤꯗ ꯃꯍꯥꯛ ꯋꯥꯈꯜ ꯌꯥꯝꯅ ꯅꯨꯡꯉꯥꯏꯇ꯭ꯔꯦ꯫ ꯑꯗꯨꯅ ꯃꯥꯒꯤ ꯀꯥꯗ ꯐꯝꯂꯒ ꯃꯇꯣꯝꯇ ꯀꯞꯇꯨꯅ ꯂꯩꯔꯤ꯫ ꯑꯗꯨꯒ ꯀꯣꯅꯨꯡꯗꯅ ꯃꯂꯤꯀꯥꯗꯣ ꯅꯤꯡꯊꯧꯒ ꯎꯅꯔꯝꯃꯤ꯫ ꯅꯤꯡꯊꯧꯅ ꯍꯥꯟꯅ ꯃꯂꯤꯀꯥꯕꯨ ꯃꯁꯛ ꯈꯪꯂꯝꯃꯤ, ꯃꯔꯝꯗꯤ ꯅꯣꯡꯃ ꯅꯤꯡꯊꯧ ꯌꯥꯏꯇꯝꯕꯅ ꯃꯥꯒꯤ ꯂꯩꯕꯥꯛ ꯁꯤꯟꯕ ꯊꯨꯡꯅ ꯌꯨꯝꯊꯣꯡ ꯈꯨꯗꯤꯡ ꯆꯪꯗꯨꯅ ꯑꯋꯥꯠ ꯑꯄꯥ ꯌꯦꯡꯁꯤꯟꯕ ꯂꯥꯛꯈꯤꯕ ꯅꯨꯃꯤꯠ ꯑꯗꯨꯗ ꯃꯥꯕꯨ ꯏꯁꯣꯔꯒꯤ ꯃꯁꯛꯀꯨꯝꯅ ꯊꯧꯒꯜꯂꯣꯟ ꯎꯠꯂꯛꯈꯤꯕꯤ ꯅꯨꯄꯤꯗꯨꯅꯤ ꯍꯥꯏꯕ꯫ ꯃꯂꯤꯀꯥꯅ ꯊꯃꯣꯏ ꯁꯣꯛꯅ ꯃꯥꯒꯤ ꯃꯄꯥꯎ ꯀꯌꯥ ꯇꯝꯖꯔꯤ꯫ ꯅꯤꯡꯊꯧꯅꯁꯨ ꯃꯗꯨ ꯂꯣꯏꯅ ꯇꯥꯔꯝꯃꯤ꯫ ꯑꯁꯨꯝꯅ ꯋꯥꯔꯤ ꯉꯥꯏꯍꯥꯛ ꯁꯥꯟꯅꯔꯕ ꯃꯇꯨꯡ ꯃꯂꯤꯀꯥꯗꯣ ꯂꯝꯁꯥꯡ ꯂꯥꯛꯄꯒꯤ ꯋꯥꯔꯝꯂꯒꯅꯤ, ꯍꯌꯦꯡ ꯀꯨꯞꯅ ꯋꯥꯔꯤ ꯁꯥꯟꯅꯔꯁꯤ, ꯉꯁꯤꯒꯤꯗꯤ ꯄꯣꯊꯥꯔꯣ ꯍꯥꯏꯗꯨꯅ ꯄꯣꯊꯥꯍꯜꯂꯝꯃꯤ꯫ ꯃꯊꯪꯒꯤ ꯅꯨꯃꯤꯠꯅꯤ꯫ ꯇꯣꯟꯗꯥꯡ ꯑꯗꯣ ꯑꯌꯨꯛ ꯉꯟꯇꯥ ꯍꯧꯒꯠꯇꯨꯅ ꯃꯂꯤꯀꯥꯒꯤ ꯃꯄꯥꯝꯗ ꯆꯠꯇꯨꯅ ꯃꯂꯤꯀꯥ ꯂꯥꯛꯄ꯭ꯔꯥ ꯍꯥꯏꯅ ꯍꯪꯂꯝꯃꯤ꯫ ꯑꯗꯨꯕꯨ ꯃꯂꯤꯀꯥꯒꯤ ꯃꯄꯥꯝꯒꯤ ꯃꯃꯥ ꯃꯄꯥ ꯐꯥꯎꯕ ꯃꯂꯤꯀꯥ ꯀꯗꯥꯏꯗ ꯂꯩꯕꯒꯦ ꯍꯥꯏꯕ ꯈꯪꯂꯝꯗꯦ꯫ ꯇꯣꯟꯗꯥꯡ ꯋꯥꯈꯜ ꯅꯨꯡꯉꯥꯏꯇꯅ ꯍꯥꯏꯖꯩ, "ꯏꯃꯥ, ꯑꯩꯅ ꯊꯕꯛ ꯍꯜꯂꯛꯄꯗ ꯃꯥꯗꯤ ꯌꯨꯝꯗ ꯂꯩꯔꯝꯗ꯭ꯔꯦ꯫" ꯃꯂꯤꯀꯥꯒꯤ ꯃꯃꯥꯅ ꯇꯣꯟꯗꯥꯡꯗ ꯆꯩꯔꯝꯃꯤ, "ꯏꯕꯨꯡꯉꯣ, ꯃꯤ ꯑꯣꯏꯅ ꯄꯣꯛꯂꯒꯕꯨ ꯑꯗꯨꯛ ꯄꯪꯅ ꯍꯤꯡꯗꯣꯏ ꯁꯔꯨꯛ ꯅꯪ ꯁꯤꯒꯦ ꯁꯤꯈ꯭ꯔꯣ ꯍꯩ꯫ ꯅꯪꯅ ꯊꯕꯛ ꯍꯜꯂꯛꯄꯗ ꯏꯆꯥꯅꯨꯄꯤꯗꯣ ꯂꯩꯔꯝꯗ꯭ꯔꯕꯗꯤ ꯅꯪꯒꯤ ꯏꯃꯥꯗꯨꯗ ꯐꯖꯅ ꯍꯪꯕ ꯀꯩꯗꯧꯒꯦ? ꯑꯩꯈꯣꯏꯒꯤꯗꯤ ꯏꯆꯥꯗꯣ ꯃꯥꯡꯕ ꯌꯥꯔꯣꯏ꯫ ꯅꯨꯄꯥ ꯑꯣꯏꯅ ꯄꯣꯛꯂꯗꯤ ꯅꯨꯄꯥ ꯊꯣꯛꯅ ꯍꯤꯡꯉꯨ꯫ ꯑꯩꯈꯣꯏꯒꯤꯗꯤ ꯏꯆꯥꯅꯨꯄꯤꯗꯣ ꯅꯉꯣꯟꯗ ꯂꯨꯍꯣꯡꯈꯤꯕ ꯅꯨꯃꯤꯠ ꯑꯗꯨꯗꯒꯤ ꯃꯥ ꯀꯩꯗꯧꯔꯤ, ꯀꯝꯗꯧꯔꯤ ꯍꯥꯏꯕ ꯄꯥꯛꯅ ꯈꯪꯕꯁꯨ ꯅꯠꯇꯦ꯫ ꯏꯆꯥꯒꯤ ꯃꯔꯝꯗ ꯈꯪꯒꯗꯕꯗꯤ ꯅꯪꯅꯤ꯫ ꯏꯆꯥꯗꯣ ꯐꯩ ꯅꯠꯇ꯭ꯔꯒ ꯐꯠꯇꯦ ꯍꯥꯏꯕꯗꯨꯁꯨ ꯅꯪꯅ ꯈꯪꯒꯗꯕꯅꯤ꯫ ꯑꯗꯨꯒ ꯅꯪꯒꯤ ꯅꯃꯥ ꯐꯩ ꯐꯠꯇꯦ ꯍꯥꯏꯕꯗꯨꯁꯨ ꯅꯪꯅ ꯈꯪꯒꯗꯕꯅꯤ꯫ ꯅꯨꯄꯥ ꯍꯥꯏꯕꯁꯤꯗꯤ ꯏꯃꯥ ꯑꯃꯗꯤ ꯅꯨꯄꯤ ꯑꯅꯤꯃꯛ ꯌꯥꯅꯕ ꯆꯠꯀꯗꯕꯅꯤ꯫ ꯃꯗꯨꯗ ꯑꯩꯒꯤ ꯏꯆꯥꯅ ꯂꯝꯀꯦꯠ ꯂꯝꯍꯥꯏꯕꯤ ꯑꯣꯏꯔꯝꯂꯕꯗꯤ ꯅꯈꯣꯏꯅ ꯄꯤꯕ ꯆꯩꯔꯥꯛ ꯈꯨꯗꯤꯡꯃꯛ ꯏꯆꯥꯒꯤ ꯑꯣꯏꯁꯅꯨ꯫ ꯑꯗꯨꯗꯤ ꯅꯠꯇꯦ, ꯅꯪꯅ ꯑꯉꯥꯡ ꯃꯆꯥꯗꯧꯅ ꯂꯩꯔꯤ꯫ ꯑꯗꯨꯒ ꯏꯆꯥꯗꯨꯅ ꯅꯨꯄꯤ ꯁꯤꯟꯐꯝ, ꯅꯨꯄꯥ ꯁꯤꯟꯐꯝ ꯈꯦꯠꯅꯕ ꯂꯩꯇꯅ ꯊꯕꯛ ꯄꯨꯝꯕ ꯇꯧꯍꯟꯕ꯫ ꯍꯣꯏꯅꯦ, ꯑꯗꯨꯁꯨ ꯑꯀꯥꯏꯕ ꯂꯩꯇꯦ꯫ ꯌꯨꯝ ꯄꯥꯜꯂꯕꯗꯤ ꯉꯝꯅ ꯉꯝꯅꯕ ꯍꯣꯠꯅꯒꯗꯕꯅꯤ꯫ ꯏꯆꯥꯒꯤ ꯃꯔꯥꯏꯕꯛꯀꯤꯅꯤ ꯈꯟꯗꯣꯛꯂꯒꯦ꯫ ꯑꯗꯨꯕꯨ ꯅꯨꯄꯥ ꯅꯪ ꯑꯃ ꯏꯆꯥꯎ ꯆꯥꯎꯅ ꯂꯩꯔꯒ ꯀꯔꯤꯒꯤ ꯏꯆꯥꯅꯨꯄꯤꯅ ꯂꯩꯔꯛ ꯈꯨꯜꯂꯛ ꯂꯥꯟꯗꯨꯅ ꯊꯕꯛ ꯁꯨꯕ ꯆꯠꯀꯅꯤ? ꯅꯪ ꯈꯔ ꯁꯤꯡꯉꯨꯀꯣ, ꯑꯩꯈꯣꯏꯒꯤꯗꯤ ꯏꯆꯥꯗꯣ ꯐꯪꯅꯕ ꯊꯤꯔꯛꯀꯗꯕꯅꯤ꯫ ꯑꯁꯨꯝꯅ ꯆꯩꯗꯨꯅ ꯊꯥꯗꯣꯛꯄꯤꯔꯛꯂꯤ꯫ ꯎꯄꯥꯏ ꯂꯩꯇ꯭ꯔꯕ ꯇꯣꯟꯗꯥꯡ ꯂꯝꯕꯤꯗ ꯆꯠꯅ ꯆꯠꯅ ꯃꯁꯥꯅ ꯃꯁꯥꯗ ꯋꯥꯍꯪ ꯂꯤꯁꯤꯡ ꯂꯤꯁꯤꯡ ꯍꯪꯕ ꯍꯧꯔꯛꯂꯦ꯫ ꯑꯗꯨꯒ ꯇꯣꯟꯗꯥꯡꯁꯤ ꯃꯍꯧꯁꯥꯁꯨ ꯑꯣꯏꯗ꯭ꯔꯕꯅꯤ, ꯍꯧꯖꯤꯛꯅ ꯈꯔ ꯃꯈꯩꯗꯤ ꯐꯔꯕꯅꯤ꯫ ꯑꯁꯤꯒꯨꯝꯕ ꯃꯤꯀꯨꯞ ꯑꯁꯤꯗ ꯇꯣꯟꯗꯥꯡ ꯀꯗꯣꯝꯗꯒꯤꯅꯣ ꯈꯪꯍꯧꯗ ꯃꯍꯥꯛꯀꯤ ꯃꯤꯠꯂꯨ ꯑꯅꯤꯗꯒꯤ ꯃꯄꯤꯁꯨ ꯂꯦꯞꯄ ꯂꯩꯇ ꯇꯥꯔꯛꯂꯤ꯫ ꯑꯗꯨꯒ ꯃꯍꯥꯛꯀꯤ ꯃꯃꯤꯠꯇꯁꯨ ꯃꯥꯒꯤ ꯅꯨꯄꯤꯕꯨ ꯎꯔꯛꯂꯤ꯫ ꯃꯈꯣꯏ ꯑꯅꯤꯅ ꯍꯤꯡꯒꯣꯜ ꯁꯨꯃꯤꯟꯅꯈꯤꯕ, ꯇꯣꯟꯗꯥꯡꯅ ꯋꯥꯔꯦ ꯍꯥꯏꯗꯨꯅ ꯐꯝꯂꯒ ꯂꯩꯔꯒ ꯃꯂꯤꯀꯥꯅ ꯃꯄꯨꯔꯣꯏꯕꯕꯨ ꯂꯧꯁꯤꯡꯒꯤ ꯃꯩꯔꯥ ꯆꯨꯕ ꯍꯧꯕ ꯑꯣꯏꯅ ꯄꯥꯎꯇꯥꯛ ꯀꯌꯥ ꯄꯤꯈꯤꯕ꯫ ꯃꯇꯝꯗꯨꯗ ꯃꯍꯥꯛꯅ ꯊꯑꯣꯏꯅ ꯂꯧꯁꯤꯟꯕꯁꯨ ꯉꯝꯈꯤꯗꯦ꯫ ꯑꯗꯨꯕꯨ ꯉꯁꯤꯗꯤ ꯃꯍꯥꯛ ꯇꯁꯦꯡ ꯇꯁꯦꯡꯅ ꯌꯥꯝꯅ ꯁꯤꯡꯕ ꯃꯤ ꯑꯃꯒꯨꯝ ꯃꯂꯤꯀꯥꯅ ꯍꯥꯏꯈꯤꯕꯗꯣ ꯋꯥꯍꯩ ꯈꯨꯗꯤꯡꯒꯤ ꯑꯥꯔꯊ ꯈꯪꯂꯛꯄꯒꯨꯝ ꯇꯧꯔꯛꯏ꯫ ꯑꯁꯨꯝꯅ ꯋꯥꯈꯜ ꯇꯧꯅ ꯇꯧꯅ ꯂꯥꯛꯄꯅ ꯃꯍꯥꯛ ꯃꯌꯨꯝ ꯌꯧꯔꯛꯄ ꯈꯪꯍꯧꯗꯦ꯫ ꯃꯌꯨꯝ ꯍꯦꯛ ꯌꯧꯔꯛꯄꯒ ꯃꯥꯒꯤ ꯀꯥꯗ ꯆꯪꯁꯤꯟꯗꯨꯅ ꯐꯃꯨꯡꯗ ꯂꯣꯡꯅ ꯍꯤꯞꯂꯒ ꯃꯄꯤꯗꯣ ꯁꯠ ꯁꯠ ꯇꯩꯊꯣꯛꯂꯒ ꯃꯥꯒꯤ ꯋꯥꯈꯜꯗ ꯃꯂꯤꯀꯥꯅ ꯅꯤꯡꯊꯧꯒꯤ ꯀꯣꯅꯨꯡꯗ ꯆꯠꯂꯝꯒꯅꯤ ꯍꯥꯏꯕꯁꯦ ꯋꯥꯈꯜ ꯑꯣꯏꯔꯨꯗꯦ꯫ ꯑꯗꯨꯒ ꯁꯣꯝꯗꯅ ꯃꯂꯤꯀꯥꯗꯣ ꯅꯤꯡꯊꯧꯅ ꯃꯆꯥ ꯃꯃꯧꯒꯨꯝꯅ ꯂꯨꯅ ꯇꯧꯕꯤꯗꯨꯅ ꯐꯖꯕ ꯑꯔꯨ ꯑꯍꯦꯟꯕ ꯐꯤꯖꯣꯜ ꯍꯣꯡꯍꯜꯂꯝꯃꯤ꯫ ꯑꯗꯨꯒ ꯑꯍꯥꯎ ꯑꯊꯨꯝ ꯀꯌꯥꯗ ꯅꯠꯇꯅ ꯍꯥꯎꯔ ꯍꯥꯎꯔꯕ ꯃꯊꯦꯜ ꯂꯨꯀꯣꯏ ꯀꯌꯥꯁꯨ ꯆꯥꯅꯕꯒꯤ ꯊꯧꯔꯥꯡ ꯇꯧꯍꯜꯂꯝꯃꯤ꯫ ꯃꯗꯨ ꯎꯕꯗ ꯃꯂꯤꯀꯥꯒꯤ ꯃꯃꯤꯠꯇ ꯃꯄꯨꯔꯣꯏꯕꯕꯨ ꯍꯥꯟꯅ ꯎꯔꯛꯏ꯫ ꯍꯪꯒꯥꯝ ꯊꯣꯡꯕ ꯃꯊꯦꯜꯗ ꯉꯥ ꯊꯣꯡꯕ ꯃꯊꯦꯜꯒꯨꯝ ꯍꯥꯎꯅ ꯃꯕꯨꯛ ꯊꯟꯅ ꯆꯥꯖꯕꯅꯤ ꯇꯣꯟꯗꯥꯡꯗꯤ꯫ ꯉꯥ ꯃꯆꯥ ꯑꯃ ꯊꯣꯡꯕ ꯅꯨꯃꯤꯠꯇꯅ ꯁꯔꯦꯡ ꯊꯣꯡꯕꯒꯨꯝꯅ ꯈꯟꯖꯗꯨꯅ ꯍꯥꯎꯅ ꯆꯥꯖꯕꯅꯤ꯫ ꯃꯜꯂꯤꯀꯥ ꯆꯥꯂꯨꯛ ꯃꯄꯥꯟꯗꯨꯗ ꯐꯝꯂꯒ ꯃꯄꯤꯗꯣ ꯇꯞ ꯇꯞ ꯇꯥꯔꯛꯇꯨꯅ ꯃꯇꯣꯝꯇ ꯁꯣꯜꯂꯤ꯫ "ꯅꯨꯄꯥ, ꯅꯪꯗꯤ ꯑꯩ ꯌꯥꯎꯗꯅ ꯆꯥꯛ ꯆꯥꯕ ꯉꯝꯕ꯭ꯔꯥ? ꯑꯩꯗꯤ ꯅꯪ ꯌꯥꯎꯗꯅ ꯆꯥꯛꯁꯦ ꯆꯥꯕ ꯉꯝꯗ꯭ꯔꯦ꯫" ꯑꯗꯨꯒꯤ ꯃꯇꯨꯡ ꯅꯤꯡꯊꯧꯅ ꯃꯜꯂꯤꯀꯥꯒꯤ ꯅꯨꯄꯥꯗꯣ ꯈꯔ ꯂꯧꯁꯤꯡ ꯂꯥꯛꯄ꯭ꯔꯥ ꯌꯦꯡꯁꯤ, ꯌꯥꯝꯅ ꯄꯪꯃꯟꯈ꯭ꯔꯦ ꯍꯥꯏꯗꯨꯅ ꯀꯣꯅꯨꯡꯗ ꯃꯇꯝ ꯈꯔ ꯂꯩꯔꯣ ꯍꯥꯏꯗꯨꯅ ꯂꯩꯍꯜꯂꯝꯃꯤ꯫ ꯑꯁꯨꯝꯅ ꯃꯇꯝ ꯈꯔ ꯃꯜꯂꯤꯀꯥ ꯌꯥꯝꯅ ꯋꯥꯅ ꯅꯤꯡꯊꯧꯒꯤ ꯀꯣꯅꯨꯡꯗ ꯂꯩꯔꯤ꯫ ꯑꯗꯨꯒ ꯁꯣꯝꯗꯅ ꯇꯣꯟꯗꯥꯡꯗꯣ ꯃꯃꯥꯗ ꯃꯊꯣꯡ ꯃꯔꯝ ꯈꯪꯗꯅ ꯏꯁꯧ ꯇꯣꯏꯅ ꯂꯥꯡꯕ ꯍꯧꯔꯛꯂꯤ꯫ ꯃꯆꯥꯅꯨꯄꯥꯒꯤ ꯍꯣꯡꯂꯛꯂꯤꯕ ꯃꯇꯧ ꯑꯁꯤꯗ ꯔꯥꯙꯤꯀꯥꯁꯨ ꯑꯉꯛꯄ ꯍꯥꯏꯕꯗꯨ ꯑꯣꯏꯔꯤ꯫ ꯅꯣꯡꯃꯒꯤ ꯅꯨꯃꯤꯠ ꯑꯃꯗ ꯌꯥꯝꯅ ꯊꯥꯖꯗꯅ ꯔꯥꯙꯤꯀꯥꯒꯤ ꯌꯨꯝꯗ ꯅꯤꯡꯊꯧꯒꯤ ꯃꯅꯥꯏ ꯈꯔ ꯂꯥꯛꯇꯨꯅ ꯔꯥꯙꯤꯀꯥꯕꯨ ꯀꯣꯅꯨꯡꯗ ꯂꯥꯛꯅꯕ ꯈꯪꯍꯜꯂꯝꯃꯤ꯫ ꯑꯁꯨꯝꯅ ꯔꯥꯙꯤꯀꯥꯗꯣ ꯀꯣꯅꯨꯡꯗ ꯆꯠꯂꯝꯃꯤ, ꯑꯗꯨꯒ ꯅꯤꯡꯊꯧꯒ ꯎꯅꯔꯝꯃꯤ꯫ ꯃꯇꯝ ꯑꯗꯨꯗ ꯅꯤꯡꯊꯧꯅ ꯌꯥꯝ ꯍꯩꯁꯤꯡꯅ ꯋꯥꯍꯪ ꯀꯌꯥ ꯍꯪꯂꯝꯃꯤ꯫ ꯔꯥꯙꯤꯀꯥꯁꯨ ꯃꯥꯅ ꯉꯝꯅꯕ ꯑꯗꯨꯝ ꯈꯨꯝꯂꯝꯃꯤ꯫ ꯅꯤꯡꯊꯧꯅ ꯍꯪꯉꯤ, "ꯅꯪꯒꯤ ꯅꯃꯧ ꯅꯨꯄꯤ ꯃꯥꯡꯈ꯭ꯔꯦ ꯍꯥꯏꯕꯒꯤ ꯄꯥꯎꯁꯤ ꯑꯩ ꯇꯥꯕ ꯌꯥꯝꯅ ꯀꯨꯏꯔꯦ, ꯑꯗꯨꯕꯨ ꯅꯪꯅ ꯅꯣꯡꯃꯗꯁꯨ ꯅꯃꯧ ꯅꯨꯄꯤ ꯑꯗꯨꯕꯨ ꯊꯤꯗ꯭ꯔꯤꯕ ꯀꯔꯤꯒꯤꯅꯣ?" ꯔꯥꯙꯤꯀꯥꯅ, "ꯏꯅꯤꯡꯊꯧ ꯏꯕꯨꯡꯉꯣ, ꯑꯩꯒꯤ ꯏꯃꯧ ꯅꯨꯄꯤꯗꯣ ꯃꯅꯦꯝ ꯃꯀꯨ ꯃꯁꯛ ꯈꯪꯗꯦ, ꯃꯆꯤꯟ ꯌꯥꯝꯅ ꯀꯜꯂꯤ, ꯃꯄꯨꯔꯣꯏꯕꯕꯨ ꯃꯤꯅꯥꯏꯒꯨꯝꯅ ꯊꯕꯛ ꯁꯤꯖꯤꯟꯅꯩ꯫ ꯑꯗꯨꯗꯁꯨ ꯅꯠꯇꯦ, ꯂꯩꯀꯥꯏ ꯀꯣꯏꯕ ꯌꯥꯝꯅ ꯀꯜꯂꯤ꯫ ꯆꯥꯛ ꯇꯣꯛꯄꯒꯤ ꯂꯨꯈꯥꯛ ꯆꯒꯨꯝ ꯅꯝꯁꯤꯜꯂꯒ ꯇꯨꯝꯗꯨꯅꯁꯨ ꯂꯩ꯫ ꯐꯤꯔꯣꯜ ꯑꯃꯣꯠ ꯑꯀꯥꯏ ꯁꯨꯒꯅꯤ ꯆꯥꯝꯒꯅꯤ, ꯏꯃꯨꯡ ꯃꯥꯡꯒꯣꯟ ꯇꯥꯁꯤꯟ ꯈꯣꯝꯖꯤꯟꯒꯅꯤ ꯈꯪꯗꯦ꯫ ꯃꯄꯥꯝꯗꯁꯨ ꯇꯣꯏꯅ ꯇꯣꯏꯅ ꯆꯠꯇꯨꯅ ꯁꯦꯜ ꯊꯨꯝ ꯂꯣꯟꯅ ꯍꯦꯛꯇ ꯊꯩꯔꯨꯏ꯫ ꯑꯁꯤꯒꯨꯝꯕ ꯃꯌꯥꯝꯁꯦ ꯑꯩꯅ ꯇꯧꯒꯅꯨ ꯍꯥꯏꯕꯅꯤ, ꯑꯗꯨꯕꯨ ꯃꯥꯅ ꯌꯥꯗꯦ꯫ ꯑꯗꯨꯒ ꯃꯥꯅ ꯃꯥꯡꯈꯤꯕ ꯅꯨꯃꯤꯠ ꯑꯗꯨꯗꯁꯨ ꯑꯩꯕꯨ ꯇꯞ ꯇꯥꯕ ꯃꯈꯩ ꯐꯨꯔꯝꯂꯒ ꯀꯤꯕꯗꯒꯤ ꯂꯣꯠꯈ꯭ꯔꯤꯕ ꯑꯁꯤꯅꯤ ꯏꯅꯤꯡꯊꯧ꯫" ꯔꯥꯙꯤꯀꯥꯒꯤ ꯋꯥ ꯇꯥꯔꯕ ꯇꯨꯡꯗ ꯅꯤꯡꯊꯧꯅ ꯌꯥꯝ ꯃꯣꯡ ꯍꯥꯗꯅ ꯍꯥꯏꯔꯛꯏ, "ꯑꯗꯨꯗꯤ ꯂꯥꯜꯂꯤꯕꯁꯤ ꯅꯪꯒꯤ ꯃꯧꯗꯨ ꯅꯠꯇꯦ, ꯃꯅꯦꯝ ꯁꯥꯕꯤ ꯅꯪꯅꯤ꯫" ꯔꯥꯙꯤꯀꯥꯅ, "ꯏꯅꯤꯡꯊꯧ, ꯀꯔꯤ ꯋꯥꯅꯣ ꯍꯥꯏꯕꯤꯔꯤꯕꯗꯨꯕꯣ?" ꯅꯤꯡꯊꯧꯅ, "ꯃꯤ ꯑꯃꯅ ꯇꯧꯕ ꯊꯕꯛꯇ ꯁꯤ ꯇꯧꯏ, ꯁꯤ ꯇꯧꯗꯦ ꯍꯥꯏꯗꯨꯅ ꯃꯇꯝ ꯆꯨꯞꯄꯗ ꯄꯟꯗꯨꯅ ꯂꯩꯔꯒ ꯈꯣꯡꯊꯥꯡ ꯈꯨꯗꯤꯡ ꯁꯦꯟꯅꯗꯨꯅ ꯂꯩꯔꯤꯕꯤ ꯅꯪꯁꯦ ꯏꯃꯨꯡꯗꯨꯗ ꯃꯤꯔꯦꯝ ꯑꯣꯏꯔꯦ꯫ ꯍꯥꯏꯕꯗꯤ ꯏꯃꯨꯡꯗꯨꯗ ꯅꯪꯒꯤ ꯅꯊꯧꯁꯤ ꯅꯪꯒꯤ ꯅꯃꯧ ꯅꯨꯄꯤꯅ ꯇꯧꯕ ꯊꯕꯛ ꯑꯗꯨꯇꯪ ꯄꯥꯅꯔꯒ ꯂꯩꯔꯕꯅꯤꯅ ꯅꯪꯗꯤ ꯏꯃꯨꯡꯗꯨꯒꯤ ꯆꯥꯎꯈꯠ ꯊꯧꯔꯥꯡꯒꯤ ꯋꯥꯈꯜ ꯑꯃꯠꯇꯁꯨ ꯈꯜꯂꯝꯃꯔꯣꯏ꯫" ꯔꯥꯙꯤꯀꯥꯗꯣ ꯈꯨꯝꯕ ꯉꯝꯗ꯭ꯔꯦ꯫ ꯅꯤꯡꯊꯧꯅ ꯃꯈꯥ ꯇꯥꯔꯛꯏ, "ꯑꯄꯪꯕ ꯅꯆꯥꯅꯨꯄꯥꯗꯣ ꯃꯤꯌꯥꯝ ꯃꯔꯛꯇ ꯇꯤꯜꯍꯟꯗꯨꯅ ꯈꯔ ꯈꯖꯤꯛ ꯑꯣꯏꯔꯕꯁꯨ ꯋꯥꯈꯜ ꯂꯧꯁꯤꯡ ꯂꯩꯅꯕ ꯑꯐꯕ ꯂꯝꯕꯤꯗ ꯂꯝꯖꯤꯡꯅꯕ ꯍꯣꯠꯅꯔꯤꯕ ꯅꯃꯧ ꯑꯗꯨꯕꯨ ꯃꯄꯨꯔꯣꯏꯕꯕꯨ ꯃꯤꯅꯥꯏꯒꯨꯝꯅ ꯁꯤꯖꯤꯟꯅꯕ ꯑꯣꯏꯅ ꯎꯔꯤꯕ ꯃꯅꯦꯝꯁꯥꯕꯤ, ꯅꯪꯒꯤ ꯅꯀꯣꯛꯇꯣ ꯁꯟꯊꯤ ꯍꯥꯜꯂꯕꯅꯤ꯫ ꯌꯨꯝ ꯄꯥꯟꯕ ꯍꯥꯏꯕꯁꯤꯗ ꯃꯇꯩ ꯃꯅꯥꯎ ꯑꯅꯤꯗꯣ ꯃꯀꯣꯛ ꯑꯃꯈꯛꯇꯪ ꯑꯣꯏꯒꯗꯕꯅꯤ꯫ ꯌꯨꯝ ꯄꯥꯟꯃꯤꯟꯅꯔꯤꯕ ꯃꯇꯩ ꯃꯅꯥꯎ ꯑꯅꯤꯗꯣ ꯃꯣꯠ ꯆꯥꯟꯅꯗꯕꯗꯒꯤ ꯀꯣꯛ ꯑꯅꯤ ꯊꯣꯛꯇꯨꯅ ꯃꯥꯒꯤ ꯃꯥꯒꯤ ꯋꯥꯈꯜꯅ ꯈꯟꯕꯗꯣ ꯆꯨꯝꯂꯦ ꯍꯥꯏꯅ ꯆꯠꯅꯈ꯭ꯔꯕꯗꯤ ꯑꯗꯨꯒꯨꯝꯕ ꯌꯨꯝꯕꯥꯟꯗꯣ ꯀꯩꯗꯧꯅꯨꯡꯗ ꯁꯥꯟꯇꯤ ꯂꯩꯕ ꯌꯨꯝꯕꯥꯜ ꯑꯣꯏꯔꯣꯏ꯫ ꯅꯪꯅ ꯅꯪꯒꯤ ꯅꯃꯧꯕꯨ ꯑꯋꯥꯡꯕ ꯊꯥꯛꯇ ꯊꯝꯒꯦꯗꯤ ꯍꯥꯏꯗ꯭ꯔꯒ ꯍꯦꯟꯅ ꯂꯩꯈꯥ ꯇꯥꯅꯕ ꯁꯤꯟꯕꯅꯤ ꯅꯪꯗꯤ꯫ ꯅꯈꯣꯏꯒꯨꯝꯕ ꯀꯣꯛ ꯑꯄꯤꯛꯄ ꯈꯟꯕ ꯃꯤꯁꯤꯡꯁꯦ ꯋꯥꯔꯛꯄꯤꯅꯕꯒꯤ ꯋꯥꯌꯦꯜ ꯀꯥꯇꯤ ꯂꯩ ꯍꯥꯏꯕꯁꯦ ꯍꯦꯛ ꯍꯦꯛ ꯀꯥꯎꯕꯒꯨꯝꯅ ꯇꯧꯔꯤ꯫ ꯔꯥꯙꯤꯀꯥ ꯇꯞꯅ, "ꯏꯅꯤꯡꯊꯧ, ꯅꯅꯥꯏꯕꯨ ꯉꯥꯛꯄꯤꯌꯨ꯫" "ꯑꯩꯅ ꯅꯪꯕꯨ ꯁꯣꯏꯗꯅ ꯉꯥꯛꯄꯤꯒꯅꯤ꯫ ꯑꯗꯨꯕꯨ ꯅꯪꯅ ꯇꯧꯈꯤꯕ ꯅꯔꯥꯜ ꯑꯗꯨꯒꯤ ꯗꯟꯗꯤ ꯅꯤꯡꯊꯧ ꯑꯩꯅ ꯄꯤꯒꯅꯤ꯫ ꯑꯗꯨꯅ ꯅꯍꯥꯛ ꯀꯣꯅꯨꯡ ꯑꯁꯤꯗ ꯅꯨꯃꯤꯠ 15ꯅꯤꯗꯤ ꯂꯩꯗꯨꯅ ꯀꯣꯅꯨꯡ ꯑꯁꯤꯒꯤ ꯃꯤꯅꯥꯏ ꯑꯣꯏꯍꯟꯒꯅꯤ꯫" ꯅꯤꯡꯊꯧꯒꯤ ꯋꯥꯗꯨ ꯇꯥꯕꯗ ꯅꯥꯀꯜꯗ ꯃꯃꯥꯏ ꯈꯨꯝꯂꯒ ꯂꯣꯠꯇꯨꯅ ꯂꯩꯔꯤꯕꯤ ꯃꯜꯂꯤꯀꯥꯗꯣ ꯃꯃꯥꯏ ꯈꯨꯝꯂꯤꯕ ꯐꯤꯗꯨ ꯇꯞꯅ ꯍꯥꯏꯗꯣꯔꯛꯇꯨꯅ ꯃꯈꯨꯠ ꯑꯅꯤ ꯂꯣꯟꯅꯔꯒ ꯍꯥꯏꯖꯔꯛꯏ, "ꯏꯅꯤꯡꯊꯧ, ꯅꯅꯥꯏ ꯑꯩ ꯂꯩꯔꯤꯉꯩ ꯀꯔꯤꯒꯤ ꯏꯅꯦꯝꯕꯨ ꯀꯣꯅꯨꯡꯒꯤ ꯃꯤꯅꯥꯏ ꯑꯣꯏꯍꯟꯒꯅꯤ? ꯏꯅꯦꯝꯗ ꯄꯤꯒꯗꯕ ꯗꯟꯗꯤꯗꯣ ꯃꯃꯧ ꯑꯩꯅ ꯑꯣꯏꯅ ꯐꯪꯖꯒꯦ꯫ ꯑꯩ ꯀꯣꯅꯨꯡ ꯑꯁꯤꯒꯤ ꯃꯤꯅꯥꯏ ꯑꯣꯏꯖꯒꯦꯅꯦ ꯏꯅꯤꯡꯊꯧ꯫" ꯃꯇꯥꯡ ꯑꯗꯨꯗ ꯔꯥꯙꯤꯀꯥꯁꯨ ꯃꯃꯧ ꯅꯨꯄꯤꯗ ꯌꯦꯡꯂꯛꯏ꯫ ꯃꯜꯂꯤꯀꯥꯅ, "ꯏꯃꯥ, ꯅꯃꯧꯅ ꯏꯃꯥꯒꯤ ꯃꯍꯨꯠ ꯁꯤꯟꯖꯒꯦ꯫ ꯏꯃꯥ, ꯌꯨꯝꯗ ꯍꯟꯕꯤꯔꯣ꯫" ꯔꯥꯙꯤꯀꯥꯗꯣ ꯍꯧꯖꯤꯛꯇꯗ ꯃꯃꯧ ꯅꯨꯄꯤꯕꯨ ꯌꯥꯝꯅ ꯅꯨꯡꯁꯤꯕ ꯐꯥꯎꯔꯛꯂꯦ꯫ ꯑꯗꯨꯅ ꯋꯥꯗꯤ ꯍꯥꯏꯗꯅ ꯃꯤꯠꯂꯨ ꯑꯅꯤꯗ ꯄꯤꯔꯥꯡꯅ ꯊꯨꯝꯍꯠꯈ꯭ꯔꯦ꯫ ꯃꯜꯂꯤꯀꯥꯅ ꯃꯈꯥ ꯇꯥꯔꯛꯏ, "ꯏꯃꯥꯅ ꯌꯨꯝꯗ ꯍꯜꯂꯒ ꯅꯆꯥꯅꯨꯄꯥꯗ ꯈꯔ ꯇꯝꯕꯤꯌꯨ꯫ ꯅꯨꯃꯤꯠ 15ꯅꯤ ꯂꯩꯔꯒ ꯑꯩꯍꯥꯛ ꯌꯨꯝ ꯑꯗꯨꯗ ꯁꯣꯏꯗꯅ ꯂꯥꯛꯀꯅꯤ ꯍꯥꯏꯅ꯫ ꯑꯗꯨ ꯐꯥꯎꯕꯒꯤ ꯃꯇꯝꯗꯨꯗꯤ ꯏꯃꯥꯅ ꯑꯄꯪꯕ ꯅꯆꯥꯕꯨ ꯈꯔ ꯁꯦꯟꯅꯕꯤꯔꯝꯃꯨꯀꯣ ꯏꯃꯥ꯫" ꯔꯥꯙꯤꯀꯥ ꯃꯃꯧ ꯅꯨꯄꯤꯕꯨ ꯆꯦꯠꯅ ꯀꯣꯟꯁꯤꯟꯗꯨꯅ, "ꯏꯃꯧ ꯂꯥꯟꯗꯦ, ꯂꯥꯜꯂꯤꯕꯗꯤ ꯅꯅꯦꯝ ꯑꯩꯅꯤ꯫ ꯆꯠꯂꯨ, ꯌꯨꯝꯗ ꯅꯪ ꯌꯥꯎꯗꯅ ꯍꯤꯡꯕ ꯉꯝꯂꯔꯣꯏꯗꯕ ꯏꯆꯥ ꯅꯨꯄꯥꯅ ꯃꯤꯀꯨꯞ ꯈꯨꯗꯤꯡꯒꯤ ꯅꯪꯕꯨ ꯇꯠꯇꯅ ꯁꯣꯜꯍꯧꯕꯅꯤ꯫ ꯆꯠꯂꯨ, ꯌꯨꯝꯗ ꯆꯠꯂꯨ꯫" ꯃꯅꯦꯝ ꯃꯃꯧ ꯑꯗꯨꯝꯅ ꯋꯥꯈꯜ ꯇꯥꯅꯔꯛꯄꯗꯨꯗ ꯅꯤꯡꯊꯧꯅ ꯍꯥꯏꯔꯛꯏ, "ꯑꯗꯨꯅꯤꯗꯅ, ꯍꯧꯖꯤꯛꯇꯤ ꯅꯈꯣꯏꯒꯤ ꯅꯔꯥꯟ ꯄꯨꯝꯕ ꯀꯣꯛꯄꯤꯔꯕꯅꯤ꯫ ꯅꯅꯦꯝ ꯅꯃꯧ ꯑꯅꯤꯃꯛ ꯅꯌꯨꯝꯗ ꯍꯟꯕ ꯌꯥꯔꯒꯅꯤ꯫" ꯅꯤꯡꯊꯧꯒꯤ ꯋꯥꯗꯨ ꯇꯥꯕꯗ ꯃꯜꯂꯤꯀꯥ ꯑꯃꯗꯤ ꯔꯥꯙꯤꯀꯥ ꯅꯤꯡꯊꯧꯒꯤ ꯃꯈꯣꯡ ꯁꯣꯛꯅ ꯈꯨꯔꯨꯝꯖꯔꯝꯃꯤ꯫ ꯑꯁꯨꯝꯅ ꯃꯅꯦꯝ ꯃꯃꯧ ꯑꯅꯤꯗꯣ ꯃꯌꯨꯝꯗ ꯍꯜꯂꯛꯈꯤꯔꯝꯃꯤ꯫ ꯃꯌꯨꯝ ꯍꯦꯛ ꯌꯧꯔꯛꯄꯒ ꯃꯜꯂꯤꯀꯥ ꯃꯄꯨꯔꯣꯏꯕꯕꯨ ꯍꯥꯟꯅ ꯀꯧꯖꯔꯝꯃꯤ꯫ ꯔꯥꯙꯤꯀꯥꯅꯁꯨ ꯀꯧꯔꯝꯃꯤ꯫ ꯇꯣꯟꯗꯥꯡ ꯏꯃꯨꯡꯗꯒꯤ ꯊꯣꯛꯂꯛꯇꯨꯅ ꯃꯉꯣꯟꯗ ꯃꯥꯡꯒꯣꯟꯗꯨꯗ ꯂꯦꯞꯂꯔꯤ꯫ ꯃꯜꯂꯤꯀꯥꯅ ꯇꯞꯅ ꯆꯪꯁꯤꯟꯗꯨꯅ, "ꯅꯨꯄꯥ, ꯑꯁꯨꯛ ꯀꯨꯏꯅ ꯎꯅꯔꯨꯗ꯭ꯔꯕ ꯑꯩꯁꯦ ꯎꯕ ꯃꯇꯝꯗ ꯅꯪꯅ ꯇꯨꯃꯤꯟꯅ ꯂꯦꯞꯂꯤꯕꯁꯦ ꯀꯔꯤꯒꯤꯅꯣ? ꯅꯪ ꯑꯩꯕꯨ ꯂꯥꯟꯅ ꯂꯧꯕ꯭ꯔꯣ?" ꯇꯣꯟꯗꯥꯡꯗꯤ ꯌꯥꯝꯅ ꯊꯥꯖꯗꯅ ꯃꯜꯂꯤꯀꯥꯅ ꯃꯥꯒꯤ ꯃꯃꯥꯡꯁꯤꯗ ꯂꯦꯞꯂꯛꯄ ꯑꯁꯤꯗ ꯍꯔꯥꯎꯃꯟꯗꯅ ꯃꯥꯒꯤ ꯆꯤꯝꯕꯥꯜꯗꯒꯤ ꯋꯥꯍꯩ ꯑꯃꯠꯇ ꯊꯣꯛꯂꯛꯈꯤꯗꯕꯅꯤ꯫ ꯑꯗꯨꯕꯨ ꯃꯜꯂꯤꯀꯥꯅꯗꯤ ꯂꯥꯟꯅ ꯑꯃꯨꯛ ꯂꯧꯈ꯭ꯔꯦ꯫ ꯇꯞꯅ ꯃꯈꯥ ꯇꯥꯔꯛꯏ, "ꯐꯔꯦ, ꯑꯩꯅ ꯌꯨꯝꯁꯤꯗ ꯍꯜꯂꯛꯄ ꯃꯇꯝꯁꯤꯗ ꯅꯪꯅ ꯑꯩꯕꯨ ꯂꯥꯟꯅ ꯂꯧꯔꯕꯅꯤꯅ ꯑꯩ ꯑꯃꯨꯛ ꯆꯠꯈ꯭ꯔꯒꯦ꯫" ꯋꯥꯗꯣ ꯍꯥꯏꯗꯨꯅ ꯃꯃꯥꯏ ꯁꯠ ꯂꯩꯊꯣꯛꯂꯛꯄ ꯃꯇꯝꯗ ꯇꯣꯟꯗꯥꯡꯅ ꯈꯨꯗꯥꯡꯗꯣ ꯇꯥꯞ ꯐꯥꯔꯒ ꯍꯥꯏꯔꯛꯏ, "ꯅꯪ ꯌꯥꯎꯗꯅ ꯍꯤꯡꯕ ꯄꯨꯟꯁꯤꯁꯦ ꯃꯄꯨꯡ ꯐꯥꯗ꯭ꯔꯕ ꯄꯨꯟꯁꯤ ꯑꯃꯒꯨꯝ ꯈꯜꯂꯤꯕꯅꯤ꯫ ꯍꯧꯖꯤꯛꯇꯤ ꯅꯪꯕꯨ ꯌꯨꯝꯁꯤꯗꯒꯤ ꯇꯥꯟꯊꯣꯛꯄ ꯉꯝꯒꯗꯕ ꯃꯤ ꯑꯃꯠꯇ ꯂꯩꯇꯦ꯫" ꯌꯥꯝꯅ ꯊꯥꯖꯗꯅ ꯇꯣꯟꯗꯥꯡꯅ ꯈꯣꯡꯒꯨꯜ ꯇꯥꯅ ꯋꯥ ꯉꯥꯡꯂꯛꯄꯁꯤꯗ ꯃꯜꯂꯤꯀꯥꯁꯨ ꯇꯁꯦꯡꯅ ꯉꯛꯂꯤ꯫ ꯇꯣꯟꯗꯥꯡ ꯇꯞꯅ, "ꯑꯩ ꯁꯤꯗꯒꯤꯗꯤ ꯅꯨꯄꯥ ꯊꯣꯛꯅ ꯍꯤꯡꯂꯒꯦ꯫ ꯅꯪꯅ ꯑꯩꯕꯨ ꯑꯉꯥꯡ ꯃꯆꯥ ꯑꯃꯒꯨꯝ ꯂꯣꯏꯅꯗꯨꯅ ꯇꯝꯕꯤꯈꯤꯕ ꯄꯔꯥꯁꯤꯡꯗꯣ ꯉꯁꯤꯗꯤ ꯑꯩ ꯂꯣꯏꯅ ꯐꯥꯔꯦ꯫" ꯃꯜꯂꯤꯀꯥ ꯃꯄꯨꯔꯣꯏꯕꯗ ꯆꯦꯠꯅ ꯀꯣꯟꯁꯤꯟꯗꯨꯅ ꯀꯞꯂꯝꯃꯤ꯫ ꯔꯥꯙꯤꯀꯥꯅ, "ꯏꯕꯨꯡꯉꯣ, ꯏꯃꯥꯁꯨ ꯋꯥꯈꯜ ꯇꯥꯔꯦ, ꯏꯆꯥꯁꯨ ꯋꯥꯈꯜ ꯇꯥꯔꯦ꯫ ꯄꯨꯝꯅꯃꯛ ꯑꯁꯤꯒꯤ ꯍꯧꯔꯛꯐꯝꯗꯤ ꯑꯩꯒꯤ ꯏꯃꯧꯒꯤ ꯃꯄꯥꯜꯗꯒꯤꯅꯤ꯫ ꯑꯩꯈꯣꯏ ꯃꯧꯒꯤ ꯃꯌꯨꯝꯗ ꯍꯌꯦꯡꯗꯤ ꯄꯨꯟꯅ ꯆꯠꯂꯨꯔꯁꯤ꯫" ꯑꯁꯨꯝꯅ ꯃꯊꯣꯡ ꯃꯔꯝ ꯈꯪꯗꯅ ꯄꯥꯜꯂꯝꯕ ꯏꯃꯨꯡꯗꯣ ꯉꯁꯤꯗꯤ ꯌꯥꯝꯅ ꯅꯨꯡꯁꯤ ꯆꯥꯟꯅꯅ ꯄꯥꯟꯈ꯭ꯔꯦ꯫ ꯑꯗꯨꯒ ꯃꯈꯣꯏꯒꯤ ꯂꯩꯕꯥꯛ ꯑꯗꯨꯁꯨ ꯅꯤꯡꯊꯧꯅ ꯐꯔꯕꯅꯤꯅ ꯄ꯭ꯔꯖꯥꯁꯨ ꯂꯣꯏꯅ ꯐꯔꯦ꯫ ꯃꯈꯣꯏ ꯂꯤꯡꯖꯦꯜ ꯆꯞ ꯃꯥꯟꯅꯗꯨꯅ ꯑꯇꯣꯞꯄ ꯂꯩꯕꯥꯛꯅ ꯂꯥꯛꯆꯕ ꯉꯝꯗ ꯏꯪꯅ ꯆꯤꯛꯅ ꯄꯥꯟꯈꯤꯔꯝꯃꯤ꯫